ꯉꯁꯤ ꯅꯨꯃꯤꯗꯥꯡꯋꯥꯏꯔꯝ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯃꯌꯥꯝꯗ ꯊꯝꯖꯔꯝꯒꯦ꯫ ꯑꯍꯥꯟꯕꯗ ꯀꯪꯂꯩꯄꯥꯛꯀꯤ ꯃꯩꯔꯥ ꯅ꯭ꯌꯨꯁꯇꯒꯤ ꯂꯧꯈꯠꯆꯔꯒ, ꯇꯤ ꯔꯃꯥꯅꯟꯗ ꯀꯣꯚꯤꯗꯇꯒꯤ ꯍꯦꯟꯅ ꯁꯥꯊꯤꯕ ꯃꯍꯤꯛ ꯑꯣꯏꯔꯛꯂꯤ꯫ KMW Manipur. ꯍꯟꯗꯛ ꯈꯪꯍꯧꯗꯅ ꯇꯤ ꯔꯃꯥꯅꯟꯗ ꯀꯧꯕ ꯃꯤꯁꯛ ꯑꯃꯅ ꯅꯨꯡꯁꯤ ꯆꯥꯟꯅꯅ ꯂꯩꯔꯤꯕ ꯐꯨꯔꯨꯞ ꯃꯁꯦꯜꯒꯤ ꯃꯔꯛꯇ ꯏꯔꯥꯡ ꯊꯣꯛꯅꯕ ꯀꯔꯦꯝ ꯀꯊꯥꯏꯅꯕꯒꯤ ꯃꯑꯣꯡ ꯂꯦꯞꯄ ꯂꯩꯇꯅ ꯆꯠꯊꯔꯛꯂꯤꯕ ꯑꯁꯤꯅ ꯇꯥꯛꯄꯗꯤ ꯔꯃꯥꯅꯟꯗ ꯍꯥꯏꯔꯤꯕ ꯃꯤꯁꯛ ꯑꯁꯤ ꯀꯣꯚꯤꯗ-19ꯗꯒꯤ ꯍꯦꯟꯅ ꯁꯥꯊꯤꯕ ꯃꯍꯤꯛ ꯑꯃ ꯑꯣꯏꯔꯛꯂꯤ ꯍꯥꯏꯕ ꯇꯥꯛꯄꯅꯤ꯫ ꯃꯁꯤꯗ ꯉꯁꯤꯒꯤ ꯂꯩꯉꯥꯛꯅ ꯑꯊꯨꯕꯗ ꯃꯤꯠꯌꯦꯡ ꯆꯪꯕꯤꯍꯧꯕꯅ ꯏꯔꯝꯗꯝ ꯑꯁꯤꯒꯤ ꯌꯥꯏꯐꯕ ꯑꯣꯏꯒꯅꯤ ꯍꯥꯏꯅ ꯀꯪꯂꯩꯄꯥꯛ ꯃꯥꯏꯅꯣꯔꯤꯇꯤ ꯋꯦꯜꯐꯤꯌꯔ ꯑꯣꯔꯒꯅꯥꯏꯖꯦꯁꯟ, KMWO ꯃꯅꯤꯄꯨꯔꯅ ꯄ꯭ꯔꯦꯁ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯍꯥꯏ, ꯍꯧꯈꯤꯕ ꯅꯨꯃꯤꯠ ꯈꯔꯅꯤꯒꯤ ꯃꯃꯥꯡꯗ ꯃꯩꯇꯩ ꯂꯥꯏꯅꯤꯡꯕꯨ ꯎꯁꯤꯠ ꯊꯑꯣꯏꯗꯅ ꯉꯥꯡꯁꯛꯈꯤꯕꯒꯤ ꯋꯥꯊꯣꯛ ꯂꯩꯔꯤꯉꯩꯗ ꯁꯠꯖꯥꯜꯕꯨ ꯍꯧꯗꯣꯡꯒ ꯆꯥꯡꯗꯝꯅꯕꯗ ꯅꯠꯇꯅ ꯃꯩꯇꯩ ꯄꯥꯉꯜꯕꯨ ꯁꯟꯒ ꯆꯥꯡꯗꯝꯅꯗꯨꯅ ꯉꯥꯡꯁꯛꯄꯒꯤ ꯚꯤꯗꯤꯑꯣ ꯚꯥꯏꯔꯦꯜ ꯑꯣꯏꯔꯛꯈꯤꯕꯁꯤ ꯂꯥꯏꯕꯛ ꯊꯤꯕꯅꯤ꯫ ꯇꯨꯡꯒꯤ ꯃꯤꯔꯣꯜ ꯀꯟꯁꯤ ꯍꯥꯏꯕ ꯄꯥꯟꯗꯝꯗ ꯂꯩꯔꯤꯕ ꯀꯪꯂꯩꯄꯥꯛ ꯃꯥꯏꯅꯣꯔꯤꯇꯤ ꯋꯦꯜꯐꯤꯌꯔ ꯑꯣꯔꯒꯅꯥꯏꯖꯦꯁꯟ ꯃꯅꯤꯄꯨꯔꯅ ꯔꯃꯥꯅꯟꯗꯒꯤ ꯊꯧꯑꯣꯡ ꯑꯁꯤ ꯑꯀꯟꯕ ꯃꯑꯣꯡꯗ ꯀꯟꯗꯦꯝ ꯇꯧꯏ꯫ ꯃꯈꯥ ꯇꯥꯅ ꯑꯁꯤꯒꯨꯝꯕ ꯊꯧꯑꯣꯡ ꯆꯠꯊꯔꯛꯇꯅꯕ ꯉꯁꯤꯒꯤ ꯄꯥꯜꯂꯤꯕ ꯂꯩꯉꯥꯛ ꯑꯁꯤꯅ ꯑꯊꯨꯕꯗ ꯃꯤꯠꯌꯦꯡ ꯆꯪꯕꯤꯌꯨ꯫ ꯔꯃꯥꯅꯟꯗꯁꯨ ꯑꯁꯤꯒꯨꯝꯕ ꯊꯧꯑꯣꯡ ꯃꯈꯥ ꯇꯥꯅ ꯆꯠꯊꯕꯤꯒꯅꯨ꯫ ꯃꯁꯥꯅ ꯃꯁꯥꯕꯨ ꯄꯥꯁꯇꯔꯅꯤ ꯍꯥꯏꯖꯕ ꯔꯃꯥꯅꯟꯗꯅ ꯀꯔꯤꯒꯤꯗꯃꯛ ꯐꯨꯔꯨꯞ ꯑꯃꯒꯤ ꯂꯥꯏꯅꯤꯡꯕꯨ ꯍꯨꯟꯗꯨꯅ ꯉꯥꯡꯂꯤꯕꯅꯣ? ꯃꯁꯥ ꯃꯁꯥꯅ ꯄꯥꯝꯕ ꯂꯥꯏꯅꯤꯡ ꯆꯠꯈꯤꯕꯗ ꯂꯨꯞ ꯑꯁꯤꯅ ꯑꯌꯦꯠ ꯑꯄ ꯂꯩꯇꯦ꯫ ꯆꯠꯅꯕꯤ ꯈꯨꯗꯤꯡꯃꯛ ꯂꯨꯞ ꯑꯁꯤꯅ ꯏꯀꯥꯏ ꯈꯨꯝꯅꯩ꯫ ꯑꯗꯨꯕꯨ ꯔꯃꯥꯅꯟꯗ ꯄꯥꯁꯇꯔ ꯑꯃ ꯑꯣꯏꯔꯒ ꯀꯔꯤꯒꯤꯗꯃꯛꯇ ꯃꯤꯇꯩ ꯑꯃꯁꯨꯡ ꯃꯤꯇꯩ ꯄꯥꯉꯜꯒꯤ ꯂꯥꯏꯅꯤꯡ ꯀꯔꯦꯝꯅꯔꯤꯕꯅꯣ? ꯅꯨꯡꯒꯤ ꯋꯥꯍꯟꯊꯣꯛꯅ ꯀꯔꯤꯅꯣ? ꯔꯃꯥꯅꯟꯗꯅ ꯉꯥꯡ ꯁꯛꯈꯤꯕ ꯑꯗꯨ ꯃꯤꯌꯥꯝ ꯈꯪꯅ ꯁꯣꯁꯤꯌꯦꯜ ꯃꯤꯗꯤꯌꯥꯒꯤ ꯈꯨꯠꯊꯥꯡꯗ ꯃꯤꯇꯩ ꯄꯥꯉꯜꯗ ꯍꯥꯏꯖꯒꯗꯕꯅꯤ꯫ ꯔꯃꯥꯅꯟꯗꯅ ꯁꯦꯡꯗꯣꯛꯄ ꯉꯝꯗ꯭ꯔꯕꯁꯨ ꯉꯁꯤꯒꯤ ꯂꯩꯉꯥꯛꯅ ꯃꯍꯥꯛꯄꯨ ꯐꯥꯖꯤꯟꯗꯨꯅ ꯑꯁꯤꯒꯨꯝꯕ ꯊꯧꯗꯣꯛ ꯑꯁꯤ ꯇꯨꯡꯗ ꯊꯣꯛꯇꯅꯕ ꯋꯥꯈꯜ ꯇꯥꯍꯟꯕ ꯃꯇꯝ ꯑꯣꯏꯔꯦ꯫ ꯉꯁꯤꯒꯤ ꯂꯩꯉꯥꯛꯇ ꯃꯤꯌꯥꯝꯅ ꯊꯝꯂꯤꯕ ꯊꯥꯖꯕ ꯑꯁꯤ ꯂꯩꯉꯥꯛꯅꯁꯨ ꯍꯣꯠꯅꯕꯤꯌꯨ ꯍꯥꯏꯔꯤ꯫ ꯆꯦꯔꯣꯜ ꯑꯁꯤꯅ ꯃꯈꯥ ꯇꯥꯅ ꯍꯥꯏ, ꯔꯃꯥꯅꯟꯗꯅ ꯈꯪꯒꯗꯕꯗꯤ ꯏꯁꯥꯅ ꯅꯣꯡꯊꯛꯇ ꯇꯤꯟ ꯁꯤꯠꯂꯕꯗꯤ ꯏꯁꯥꯗ ꯑꯗꯨꯃꯛ ꯇꯥꯔꯛꯀꯅꯤ ꯍꯥꯏꯕꯁꯤ ꯀꯥꯎꯔꯣꯏꯗꯕꯅꯤ꯫ ꯃꯤꯒꯤ ꯐꯨꯔꯨꯞ ꯀꯥꯡꯂꯨꯞ ꯍꯨꯟꯗꯨꯅ ꯋꯥ ꯉꯥꯡꯂꯨꯔꯕꯗꯤ ꯑꯩ ꯏꯁꯥꯕꯨ ꯃꯤꯌꯥꯝꯒꯤ ꯀꯔꯤ ꯍꯥꯏꯔꯛꯀꯅꯤ ꯍꯥꯏꯕ ꯍꯥꯟꯅ ꯈꯟꯊꯕꯤꯔꯒ ꯉꯥꯡꯕꯤꯒꯗꯕꯅꯤ ꯍꯥꯏꯔꯤ꯫ ꯃꯤꯌꯥꯝ ꯇꯤꯟꯕ ꯃꯐꯝꯗ ꯋꯥ ꯉꯥꯡꯕ ꯍꯥꯏꯕꯁꯤ ꯈ꯭ꯋꯥꯏꯗꯒꯤ ꯂꯨꯕꯅꯤ꯫ ꯀꯧꯔꯥꯟ, ꯕꯥꯏꯕꯜ, ꯄꯨꯌꯥꯗꯁꯨ ꯂꯥꯏꯅꯤꯡ ꯑꯃꯅ ꯂꯥꯏꯅꯤꯡ ꯑꯃꯕꯨ ꯍꯨꯟꯗꯨꯅ ꯉꯥꯡꯉꯨ ꯍꯥꯏꯕ ꯋꯥꯐꯝ ꯌꯥꯎꯗꯦ꯫ ꯑꯗꯨꯕꯨ ꯔꯃꯥꯅꯟꯗꯅ ꯀꯗꯥꯏꯗꯒꯤ ꯀꯣꯁꯤꯜꯂꯒ ꯂꯥꯏꯅꯤꯡ ꯑꯃꯕꯨ ꯍꯨꯜꯂꯒ ꯋꯥ ꯉꯥꯡꯂꯛꯂꯤꯕꯅꯣ ꯍꯥꯏꯕꯁꯤ ꯇꯁꯦꯡꯅ ꯉꯛꯇꯕ ꯉꯝꯗꯦ꯫ ꯅꯁꯥꯅ ꯆꯠꯂꯤꯕ ꯂꯥꯏꯅꯤꯡ ꯑꯗꯨ ꯁꯟꯗꯣꯛꯅꯕ ꯍꯣꯠꯅꯕꯗ ꯑꯇꯣꯞꯄ ꯂꯥꯏꯅꯤꯡ ꯑꯃꯕꯨ ꯍꯨꯟꯗꯨꯅ ꯉꯥꯡꯂꯤꯕ ꯔꯃꯥꯅꯟꯗ ꯍꯥꯏꯔꯤꯕ ꯃꯤꯁꯛ ꯑꯁꯤ ꯂꯥꯏꯅꯤꯡꯒꯤ ꯃꯤꯡꯗ ꯃꯁꯥꯒꯤ ꯑꯣꯏꯖꯕ ꯊꯤꯕ, ꯏꯔꯝꯗꯝ ꯑꯁꯤꯗ ꯏꯔꯥꯡ ꯊꯣꯛꯅꯕ ꯍꯣꯠꯅꯕ ꯃꯤꯁꯛꯅꯤ ꯍꯥꯏꯅ ꯂꯧꯏ꯫ ꯑꯁꯤꯒꯨꯝꯕ ꯊꯧꯑꯣꯡ ꯑꯁꯤ ꯃꯈꯥ ꯇꯥꯅ ꯆꯠꯊꯕꯤꯒꯅꯨ ꯑꯃꯗꯤ ꯔꯃꯥꯅꯟꯗꯗ ꯐꯠꯇꯕ ꯍꯤꯔꯝꯗ ꯃꯇꯦꯡ ꯄꯥꯡꯁꯤꯟꯗꯅꯕꯁꯨ ꯂꯨꯞ ꯑꯁꯤꯅ ꯑꯄꯤꯜ ꯇꯧꯔꯛꯂꯤ꯫ ꯂꯣꯏꯅꯅ ꯏꯔꯝꯗꯝꯒꯤ ꯌꯥꯏꯐꯅꯕꯒꯤꯗꯃꯛꯇ ꯂꯨꯞꯁꯤꯡꯅ ꯂꯧꯔꯛꯄ ꯊꯕꯛ ꯊꯧꯔꯝꯗ ꯂꯨꯞ ꯑꯁꯤꯅꯁꯨ ꯁꯄꯣꯔꯠ ꯇꯧꯒꯅꯤ꯫ ꯃꯅꯤꯄꯨꯔꯗ ꯂꯣ ꯂꯩ ꯍꯥꯏꯕꯁꯤ ꯄꯔꯥ ꯇꯝꯕꯤꯕ ꯃꯇꯝ ꯌꯧꯔꯦ꯫ ꯂꯣꯏꯅꯅ ꯂꯩꯉꯥꯛꯅ ꯂꯣꯒꯤ ꯆꯩꯔꯥꯛ ꯄꯤꯅꯅꯕ ꯍꯣꯠꯅꯕꯤꯅꯕꯁꯨ ꯂꯩꯉꯥꯛꯀꯤ ꯄꯨꯛꯅꯤꯡ ꯂꯨꯞ ꯑꯁꯤꯅ ꯆꯤꯡꯁꯤꯜꯂꯛꯂꯤ ꯍꯥꯏꯅꯁꯨ ꯄꯥꯎꯁꯤꯗ ꯃꯈꯥ ꯇꯥꯅꯁꯨ ꯐꯣꯡꯗꯣꯔꯛꯂꯤ꯫ ꯑꯃꯁꯨꯡ ꯃꯈꯥ ꯆꯠꯊꯖꯔꯛꯄ ꯑꯣꯏꯅ ꯑꯇꯣꯞꯄ ꯃꯔꯨꯑꯣꯏꯕ ꯏ-ꯄꯥꯎꯁꯤꯡ ꯃꯌꯥꯝꯅ ꯊꯝꯖꯒꯦ, ꯃꯌꯥꯝ ꯂꯣꯏꯐꯝ ꯃꯤꯠꯌꯦꯡ ꯇꯥꯃꯤꯟꯅꯁꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯁꯨ ꯆꯠꯅꯔꯤꯕ ꯀꯨꯀꯤ ꯂꯥꯜꯍꯧꯕꯁꯤꯡꯒꯤ ꯀꯦꯝꯞ KIAꯒꯤ ꯂꯥꯟꯃꯤꯁꯤꯡꯅ ꯑꯣꯚꯔ ꯄꯥꯋꯔ ꯇꯧꯔꯒ ꯅꯣꯡꯃꯩ 25 ꯂꯧꯈ꯭ꯔꯦ꯫ ꯃꯅꯤꯄꯨꯔ ꯂꯩꯉꯥꯛꯀ ꯁꯁꯄꯦꯟꯁꯟ ꯑꯣꯐ ꯑꯣꯄꯔꯦꯁꯟ ꯁꯨ ꯆꯠꯅꯔꯤꯕ ꯀꯨꯀꯤ ꯂꯥꯜꯍꯧꯂꯨꯞꯁꯤꯡ ꯍꯥꯏꯕꯗꯤ USRA, KNFZ ꯑꯃꯗꯤ UTLAꯒꯤ ꯑꯣꯏꯅ ꯂꯩꯔꯤꯕ ꯆꯣꯡꯈꯧ ꯗꯤꯖꯤꯒꯅꯦꯇꯦꯗ ꯀꯦꯝꯞ ꯑꯃ ꯉꯔꯥꯡ ꯑꯍꯤꯡ ꯅꯣꯡꯌꯥꯏ ꯃꯇꯨꯡꯗ ꯃꯅꯤꯄꯨꯔ ꯂꯩꯉꯥꯛꯀ ꯁꯨ ꯆꯠꯅꯗꯕ ꯀꯨꯀꯤ ꯏꯟꯗꯤꯄꯦꯟꯗꯦꯟꯁ ꯑꯥꯔꯃꯤ, KIAꯒꯤ ꯂꯥꯟꯃꯤꯁꯤꯡꯅ ꯑꯣꯚꯔ ꯄꯥꯋꯔ ꯇꯧꯔꯒ ꯀꯦꯝꯞ ꯑꯗꯨꯗꯒꯤ ꯅꯣꯡꯃꯩ 25 ꯂꯧꯈ꯭ꯔꯦ ꯍꯥꯏꯔꯤ꯫ ꯄꯥꯎꯁꯤꯅ ꯍꯥꯏ, ꯁꯨ ꯆꯠꯅꯔꯤꯕ USRA, KNFZ ꯑꯃꯗꯤ UTLAꯒꯤ ꯀꯥꯗꯔ ꯀꯨꯜꯂꯣꯝ ꯂꯩꯕ ꯗꯤꯖꯤꯒꯅꯦꯇꯦꯗ ꯀꯦꯝꯞ ꯑꯗꯨ ꯆꯨꯔꯆꯥꯟꯄꯨꯔꯒꯤ ꯍꯦꯡꯂꯦꯞ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯆꯣꯡꯈꯧ ꯚꯤꯂꯦꯖꯇ ꯂꯩꯕꯅꯤ꯫ ꯊꯧꯗꯣꯛ ꯑꯁꯤ ꯉꯔꯥꯡ ꯑꯍꯤꯡ ꯅꯣꯡꯌꯥꯏ ꯃꯇꯨꯡ ꯄꯨꯡ 1 ꯇꯥꯕ ꯃꯇꯝꯗ ꯃꯁꯤꯡ ꯌꯥꯝꯂꯕ ꯑꯐꯕ ꯈꯨꯠꯂꯥꯏꯁꯤꯡ ꯄꯥꯏꯕ KIAꯒꯤ ꯂꯥꯟꯃꯤꯁꯤꯡꯅ ꯗꯤꯖꯤꯒꯅꯦꯇꯦꯗ ꯀꯦꯝꯞ ꯑꯗꯨꯗ ꯂꯥꯛꯈꯤ꯫ ꯂꯣꯏꯅꯅ ꯀꯦꯝꯞ ꯑꯗꯨ ꯀꯣꯏꯁꯤꯟꯗꯨꯅ ꯊꯝꯂꯕ ꯃꯇꯨꯡꯗ ꯑꯣꯚꯔ ꯄꯥꯋꯔ ꯇꯧꯔꯒ ꯅꯣꯡꯃꯩ 25 ꯂꯧꯔꯒ ꯆꯠꯈꯤꯕꯅꯤ꯫ ꯃꯗꯨꯗ ꯗꯤꯖꯤꯒꯅꯦꯇꯦꯗ ꯀꯦꯝꯞ ꯑꯗꯨꯗ ꯂꯩꯔꯤꯕ ꯁꯨ ꯆꯠꯅꯔꯤꯕ ꯀꯨꯀꯤ ꯂꯥꯜꯍꯧꯕꯁꯤꯡ ꯑꯗꯨꯅ ꯈꯨꯠ ꯍꯟꯕ ꯉꯝꯈꯤꯗꯦ ꯍꯥꯏꯔꯤ꯫ ꯄꯥꯎ ꯑꯁꯤ ꯐꯪꯕꯗꯒꯤ ꯉꯁꯤ ꯑꯌꯨꯛ ꯑꯉꯟꯕꯗꯒꯤ ꯍꯧꯅ ꯆꯨꯔꯆꯥꯟꯄꯨꯔ ꯄꯨꯂꯤꯁꯀꯤ ꯇꯤꯝ ꯌꯥꯎꯅ ꯑꯁꯥꯝ ꯔꯥꯏꯐꯜꯁ ꯊꯧꯗꯣꯛ ꯊꯣꯛꯐꯝ ꯑꯗꯨꯗ ꯆꯪꯁꯤꯟꯗꯨꯅ ꯄꯥꯛ ꯁꯟꯅ ꯀꯣꯝꯕꯤꯡ ꯑꯣꯄꯔꯦꯁꯟ ꯆꯠꯊꯈ꯭ꯔꯦ ꯍꯥꯏꯔꯤ꯫ ꯍꯧꯖꯤꯛ ꯐꯥꯎꯕꯒꯤ ꯑꯣꯏꯅꯗꯤ KIAꯒꯤ ꯂꯥꯟꯃꯤꯁꯤꯡꯅ ꯑꯣꯚꯔ ꯄꯥꯋꯔ ꯇꯧꯔꯒ ꯄꯨꯗꯨꯅ ꯆꯠꯈꯤꯕ ꯈꯨꯠꯂꯥꯏꯁꯤꯡ ꯑꯗꯨ ꯐꯪꯉꯤ ꯑꯃꯗꯤ ꯐꯪꯗꯦ ꯍꯥꯏꯕꯒꯤ ꯄꯥꯎ ꯐꯪꯕ ꯉꯝꯗ꯭ꯔꯤ꯫ ꯄꯟꯕ ꯌꯥꯕꯗꯤ ꯀꯨꯀꯤ ꯏꯟꯗꯤꯄꯦꯟꯗꯦꯟꯁ ꯑꯥꯔꯃꯤ, KIA, KIOꯒꯤ ꯁꯦꯜꯐ ꯁ꯭ꯇꯥꯏꯜ C-in-C ꯊꯥꯡꯈꯣꯡꯂꯝ ꯍꯥꯎꯀꯤꯞ ꯑꯦꯂꯥꯏꯁ ꯗꯦꯕꯤꯗꯁꯟ ꯑꯦꯂꯥꯏꯁ ꯄꯔꯦꯡꯀꯣꯝ, ꯆꯍꯤ 40, ꯑꯄꯣꯛꯄ ꯂꯦꯠꯈꯣꯁꯦ ꯍꯥꯎꯀꯤꯞ, ꯂꯩꯐꯝ ꯃꯥꯇꯤꯖꯪ ꯀꯣꯄꯤ ꯆꯨꯔꯆꯥꯟꯄꯨꯔꯕꯨ ꯃꯅꯤꯄꯨꯔ ꯄꯨꯂꯤꯁꯅ ꯋꯥꯟꯇꯦꯗ ꯂꯥꯎꯊꯣꯛꯈ꯭ꯔꯕꯅꯤ꯫ ꯃꯤꯑꯣꯏ ꯑꯁꯤ ꯔꯦꯟꯁꯝ, ꯃꯤꯌꯥꯝꯗꯒꯤ ꯅꯝꯗꯨꯅ ꯁꯦꯜ ꯈꯥꯏꯕ ꯂꯣꯏꯅꯅ ꯀꯤꯗꯅꯦꯄꯤꯡ ꯑꯃꯁꯨꯡ ꯕꯣꯝꯕꯤꯡꯒꯤ ꯀꯦꯁꯁꯤꯡ ꯆꯦꯟꯅꯕ ꯃꯤꯑꯣꯏꯅꯤ ꯍꯥꯏꯅꯁꯨ ꯄꯥꯎ ꯑꯁꯤꯅ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ, ꯃꯦꯖꯔ ꯁꯣꯡꯊꯥ ꯃꯤꯌꯥꯒꯤ ꯊꯥꯡ ꯐꯪꯂꯦ꯫ ꯌꯨꯅꯥꯏꯇꯦꯗ ꯁꯣꯡꯊꯥꯁ ꯄꯨꯋꯥꯔꯤꯒꯤ ꯈꯣꯡꯒꯨꯜ ꯂꯤꯕꯒꯤ ꯊꯕꯛ ꯀꯌꯥ ꯆꯠꯊꯔꯛꯈꯤꯕꯒꯤ ꯁꯔꯨꯛ ꯑꯃ ꯑꯣꯏꯅ ꯏꯪ 1891 ꯏꯪꯒꯤ ꯑꯦꯄ꯭ꯔꯤꯜ 25ꯗ ꯈꯣꯡꯖꯣꯝꯗ ꯁꯣꯛꯅꯈꯤꯕ ꯃꯅꯤꯄꯨꯔꯒꯤ ꯑꯔꯣꯏꯕ ꯅꯤꯡꯇꯝ ꯂꯥꯟꯗ ꯃꯩꯇꯩ ꯂꯥꯟꯃꯤ 400ꯒꯤ ꯂꯥꯟꯖꯤꯡꯂꯦꯟ ꯑꯣꯏꯈꯤꯕ ꯃꯦꯖꯔ ꯁꯣꯡꯊꯥ ꯃꯤꯌꯥꯅ ꯁꯤꯖꯤꯟꯅꯔꯝꯕ ꯊꯥꯡꯈꯨꯝ ꯌꯥꯎꯕ ꯊꯥꯡ ꯑꯃ ꯉꯁꯤ ꯇꯦꯔꯥ ꯂꯧꯀ꯭ꯔꯥꯛꯄꯝ ꯂꯩꯀꯥꯏꯗ ꯂꯩꯕꯤ ꯆꯣꯡꯊꯥꯝ ꯅꯤꯉꯣꯜ ꯃꯦꯝꯆꯥꯒꯤ ꯌꯨꯝꯗ ꯂꯩꯔꯦ ꯍꯥꯏꯅ ꯄꯥꯎ ꯄꯤꯔꯛꯄꯗꯒꯤ ꯉꯔꯥꯡ ꯑꯌꯨꯛ ꯌꯨꯅꯥꯏꯇꯦꯗ ꯆꯣꯡꯊꯥꯁꯀꯤ ꯄ꯭ꯔꯁꯤꯗꯦꯟꯠ ꯆꯣꯡꯊꯥꯝ ꯇꯣꯝꯕ ꯁꯤꯡꯍ ꯑꯃꯁꯨꯡ ꯚꯥꯏꯁ ꯄ꯭ꯔꯁꯤꯗꯦꯟꯠ ꯆꯣꯡꯊꯥꯝ ꯒꯣꯄꯥꯜ ꯀ꯭ꯔꯤꯁꯅ ꯑꯅꯤꯅ ꯆꯠꯇꯨꯅ ꯎꯅꯔꯨꯕꯗ ꯆꯣꯡꯊꯥꯝ ꯅꯤꯉꯣꯜ ꯃꯦꯝꯆꯥꯅ ꯊꯥꯡ ꯑꯗꯨ ꯉꯔꯥꯡꯃꯛ ꯌꯨꯅꯥꯏꯇꯦꯗ ꯆꯣꯡꯊꯥꯁ ꯈꯨꯠꯁꯤꯟꯅꯈ꯭ꯔꯦ ꯍꯥꯏꯔꯤ꯫ ꯊꯥꯡ ꯑꯁꯤꯒꯤ ꯎꯅ ꯁꯥꯕ ꯁꯎꯟꯅ ꯌꯣꯝꯕ ꯑꯃꯗꯤ ꯌꯥꯟꯐꯝ ꯀꯣꯆꯤ ꯌꯥꯎꯕ ꯊꯥꯡꯈꯨꯝ ꯑꯃ ꯌꯥꯎꯏ꯫ ꯊꯥꯡ ꯑꯁꯤꯒꯤ ꯃꯀꯣꯛꯀꯤ ꯁꯔꯨꯛ ꯌꯥꯎꯔꯒ ꯏꯟꯆꯤ 42 ꯁꯥꯡꯏ꯫ ꯊꯥꯡꯒꯤ ꯃꯌꯥꯏ ꯑꯅꯤꯃꯛꯇ ꯑꯀꯨꯞꯄ ꯃꯔꯝ ꯁꯥꯡꯅ ꯆꯦꯜꯂꯤ꯫ ꯊꯥꯡꯈꯣꯛꯇ ꯈꯨꯠ ꯉꯥꯛꯊꯣꯛꯅꯕ ꯁꯔꯨꯛ ꯌꯥꯎꯏ꯫ ꯊꯥꯡꯉꯥ ꯑꯁꯤꯒꯤ ꯁꯥꯡꯂꯤꯕꯁꯤ ꯌꯦꯡꯂꯒ ꯆꯣꯡꯊꯥꯝ ꯃꯤꯌꯥ ꯑꯁꯤ ꯌꯥꯝꯅ ꯋꯥꯡꯕ ꯃꯤꯑꯣꯏꯅꯤ ꯍꯥꯏꯕꯁꯤ ꯈꯪꯕ ꯉꯝꯃꯤ꯫ ꯄꯟꯕ ꯌꯥꯕꯗꯤ ꯆꯟꯗ꯭ꯔꯀꯤꯔꯇꯤ ꯃꯍꯥꯔꯥꯖꯀꯤ ꯃꯇꯝꯗ ꯂꯩꯕꯥꯛ ꯑꯁꯤꯒꯤ ꯊꯥꯡꯍꯩꯕ 10 ꯈꯟꯒꯠꯄꯗ ꯆꯣꯡꯊꯥꯝ ꯃꯤꯌꯥꯁꯨ ꯑꯣꯏꯔꯝꯃꯤ꯫ ꯌꯨꯅꯥꯏꯇꯦꯗ ꯆꯣꯡꯊꯥꯁꯅ ꯊꯥꯡ ꯑꯁꯤ ꯂꯩꯔꯝꯕ ꯌꯥꯏ ꯍꯥꯏꯅ ꯈꯟꯕ ꯃꯐꯝꯁꯤꯡ ꯃꯅꯤꯄꯨꯔ ꯈꯛꯇ ꯅꯠꯇꯅ ꯀꯁꯥꯔ, ꯕꯣꯟ, ꯇꯔꯥꯄꯨꯔ ꯌꯧꯅ ꯆꯠꯇꯨꯅ ꯊꯤꯗꯨꯅ ꯂꯥꯛꯈꯤꯕꯅꯤ꯫ ꯃꯇꯝ ꯈꯔꯒꯤ ꯃꯃꯥꯡꯗ ꯑꯊꯧꯕ ꯑꯁꯤꯅ ꯂꯩꯔꯝꯕ ꯅꯥꯒꯥꯃꯄꯥꯜ ꯁꯤꯡꯖꯨꯕꯨꯡ ꯂꯩꯔꯛꯇ ꯑꯊꯧꯕ ꯑꯁꯤꯒꯤ ꯁꯥꯒꯩꯒꯤ ꯃꯁꯨꯁꯤꯡ ꯑꯃꯒꯤ ꯏꯃꯨꯡꯗ ꯂꯩꯔꯝꯕꯗꯒꯤ ꯊꯥꯡ ꯑꯁꯤ ꯏꯃꯨꯡ ꯑꯁꯤꯒꯤ ꯅꯤꯉꯣꯜ ꯇꯦꯔꯥ ꯂꯧꯀ꯭ꯔꯥꯛꯄꯝ ꯂꯩꯀꯥꯏꯗ ꯃꯌꯨꯝ ꯄꯥꯟꯕꯤ ꯃꯦꯝꯆꯥꯒꯤꯗ ꯂꯩꯈ꯭ꯔꯦ ꯍꯥꯏꯕ ꯄꯥꯎ ꯑꯁꯤ ꯆꯣꯡꯊꯥꯡ ꯑꯣꯡꯕꯤ ꯍꯔꯤꯄ꯭ꯔꯤꯌꯥ ꯑꯦꯂꯥꯏꯁ ꯃꯦꯝꯃꯅ ꯌꯨꯅꯥꯏꯇꯦꯗ ꯆꯣꯡꯊꯥꯁꯇ ꯄꯥꯎ ꯄꯤꯔꯛꯈꯤ ꯑꯃꯁꯨꯡ ꯌꯨꯅꯥꯏꯇꯦꯗ ꯆꯣꯡꯊꯥꯁꯅ ꯂꯧꯁꯤꯜꯂꯒ ꯊꯝꯕꯤꯌꯨ ꯍꯥꯏꯔꯛꯄꯗꯒꯤ ꯉꯁꯤ ꯌꯨꯅꯥꯏꯇꯦꯗ ꯆꯣꯡꯊꯥꯁꯀꯤ ꯄ꯭ꯔꯁꯤꯗꯦꯟꯠ ꯑꯃꯁꯨꯡ ꯚꯥꯏꯁ ꯄ꯭ꯔꯁꯤꯗꯦꯟꯠ ꯑꯅꯤꯅ ꯆꯠꯇꯨꯅ ꯂꯧꯁꯤꯜꯂꯨꯕꯅꯤ ꯍꯥꯏꯅ ꯌꯨꯅꯥꯏꯇꯦꯗ ꯆꯣꯡꯊꯥꯁꯅ ꯊꯥꯗꯣꯔꯛꯄ ꯆꯦꯔꯣꯜ ꯑꯃꯅꯁꯨ ꯍꯥꯏꯔꯤ ꯍꯥꯏꯅꯁꯨ ꯄꯥꯎ ꯑꯁꯤꯅ ꯃꯈꯥ ꯇꯥꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯈꯨꯡꯒꯪ ꯆꯠꯁꯤ, ꯌꯨꯝ ꯌꯨꯝꯗ ꯆꯠꯁꯤ ꯍꯥꯏꯕ ꯀꯦꯝꯄꯦꯟ ꯃꯣꯔꯦꯗ ꯆꯠꯊꯔꯤ꯫ ꯚꯥꯔꯇꯤꯌ ꯖꯅꯇꯥ ꯄꯥꯔꯇꯤ OBC ꯃꯣꯔꯆꯥ ꯃꯅꯤꯄꯨꯔꯅ ꯆꯪꯁꯤꯜꯂꯛꯄ ꯀꯦꯝꯄꯦꯟꯒꯤ ꯁꯔꯨꯛ ꯑꯃ ꯑꯣꯏꯅ ꯏꯟꯗꯣ ꯃ꯭ꯌꯥꯟꯃꯥꯔ ꯕꯣꯔꯗꯔ ꯇꯥꯎꯟ ꯃꯣꯔꯦꯗꯁꯨ 42 ꯇꯦꯡꯅꯧꯄꯥꯜ ꯃꯟꯗꯜꯒꯤ ꯃꯈꯥꯗ OBC ꯃꯣꯔꯆꯥ ꯆꯥꯟꯗꯦꯜ ꯑꯃꯁꯨꯡ ꯚꯥꯔꯇꯤꯌ ꯖꯅꯇꯥ ꯌꯨꯕ ꯃꯣꯔꯆꯥ ꯇꯦꯡꯅꯧꯄꯥꯜ ꯃꯟꯗꯜꯒ ꯈꯨꯠꯁꯝꯅꯗꯨꯅ BJPꯒꯤ ꯃꯟꯗꯜꯒꯤ 43ꯁꯨꯕ ꯃꯄꯣꯛ ꯀꯨꯝꯑꯣꯟ ꯊꯧꯔꯝꯒ ꯃꯔꯤ ꯂꯩꯅꯅ ꯈꯨꯡꯒꯪ ꯆꯠꯁꯤ, ꯌꯨꯝ ꯌꯨꯝ ꯆꯠꯁꯤ ꯍꯥꯏꯕ ꯄꯥꯟꯗꯝ ꯑꯃꯒ ꯂꯣꯏꯅꯅ ꯍꯧꯈꯤꯕ ꯑꯦꯄ꯭ꯔꯤꯜ 6ꯇꯒꯤ ꯀꯦꯝꯄꯦꯟ ꯂꯦꯞꯇꯅ ꯆꯠꯊꯔꯤ ꯍꯥꯏꯔꯤ꯫ ꯏꯟꯗꯤꯌꯥꯗ BJPꯅ ꯂꯩꯉꯥꯛ ꯁꯥꯁꯟ ꯄꯥꯏꯔꯛꯄ ꯆꯍꯤ 9 ꯃꯄꯨꯡ ꯐꯥꯔꯛꯄꯒ ꯂꯣꯏꯅꯅ ꯏꯟꯗꯤꯌꯥꯒꯤ ꯃꯅꯨꯡꯗ OBCꯒꯤ ꯊꯥꯛꯇ ꯂꯩꯕꯁꯤꯡ ꯁꯣꯠꯊꯗꯅꯕ ꯍꯥꯏꯕ ꯄꯥꯟꯗꯝ ꯑꯃꯒ ꯂꯣꯏꯅꯅ ꯈꯨꯡꯒꯪ ꯆꯠꯁꯤ, ꯌꯨꯝ ꯌꯨꯝ ꯆꯠꯁꯤ ꯍꯥꯏꯕꯒꯤ ꯀꯦꯝꯄꯦꯟ ꯑꯁꯤ ꯃꯣꯔꯦꯗꯁꯨ ꯆꯠꯊꯈꯤꯕꯅꯤ꯫ ꯀꯦꯝꯄꯦꯟ ꯑꯁꯤ ꯑꯦꯄ꯭ꯔꯤꯜ 14 ꯐꯥꯎꯕ ꯆꯠꯊꯒꯅꯤ ꯍꯥꯏꯔꯤ꯫ ꯉꯁꯤ ꯀꯦꯝꯄꯦꯟ ꯃꯣꯔꯦ ꯋꯥꯔꯗ ꯅꯝꯕꯔ 6ꯇ ꯂꯩꯕ ꯌꯨꯝ ꯌꯨꯝꯗ ꯆꯪꯗꯨꯅ ꯀꯦꯝꯄꯦꯟ ꯆꯠꯊꯈꯤ꯫ ꯂꯣꯏꯅꯅ OBCꯒꯤ ꯊꯥꯛꯇ ꯂꯩꯕ ꯂꯥꯏꯔꯕ ꯏꯃꯨꯡꯁꯤꯡꯗ BJPꯒꯤ ꯂꯩꯉꯥꯛ ꯑꯁꯤꯅ ꯃꯈꯣꯏꯒꯤ ꯐꯪꯐꯝ ꯊꯣꯛꯄ ꯍꯛꯁꯤꯡ ꯂꯩ ꯍꯥꯏꯅ ꯇꯥꯛꯄꯒ ꯂꯣꯏꯅꯅ ꯂꯩꯉꯥꯛ ꯑꯁꯤꯅ ꯐꯪꯍꯟꯐꯝ ꯊꯣꯛꯄ ꯍꯛꯁꯤꯡ ꯐꯪꯍꯟꯒꯅꯤ ꯍꯥꯏꯗꯅ ꯌꯨꯝ ꯌꯨꯝꯗ ꯆꯪꯗꯨꯅ ꯀꯦꯝꯄꯦꯟ ꯇꯧꯈꯤ ꯍꯥꯏꯔꯦꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯑꯃꯔꯣꯝꯗꯅ ꯑꯃꯨꯀꯣꯅ ꯁꯤꯟꯗꯨꯅ ꯇꯨꯏꯁꯦꯟ 5 ꯚꯤꯂꯦꯖꯇ ꯂꯦꯝꯅ ꯃꯤꯠ ꯂꯥꯌꯦꯡꯕꯒꯤ ꯀꯦꯝꯞ ꯄꯥꯡꯊꯣꯛꯈ꯭ꯔꯦ꯫ All Manipur United Clubs Organizationꯒꯤ ꯂꯝꯖꯤꯡ ꯃꯈꯥꯗ Imphal East District United Clubs Organization, ꯏꯗꯨꯀꯣꯅ ꯃꯄꯨꯡ ꯑꯣꯏꯕ ꯊꯧꯗꯥꯡ ꯂꯧꯗꯨꯅ ꯖꯦꯅꯤꯝꯁ ꯑꯣꯞꯊꯥꯜꯃꯣꯂꯣꯖꯤ ꯗꯤꯄꯥꯔꯠꯃꯦꯟꯠ ꯑꯃꯗꯤ National Program for Controls of Blindness and Visual Impairments, NPCB&VI, National Health Mission ꯃꯅꯤꯄꯨꯔꯒ ꯈꯨꯠꯁꯝꯅꯔꯒ ꯏꯝꯐꯥꯜ ꯏꯁ ꯗꯤꯁꯇ꯭ꯔꯤꯛꯀꯤ ꯂꯝꯂꯥꯏ ACꯒꯤ ꯇꯨꯏꯁꯦꯟ 5 ꯚꯤꯂꯦꯖꯇ free eye care cum distributions of spectaclesꯀꯤ ꯊꯧꯔꯝ ꯑꯃ ꯄꯥꯡꯊꯣꯛꯈ꯭ꯔꯦ꯫ ꯉꯁꯤꯒꯤ ꯀꯦꯝꯞ ꯑꯁꯤ ꯇꯨꯏꯁꯦꯟ 5 ꯌꯨꯊ ꯔꯥꯏꯖꯤꯡ ꯀ꯭ꯂꯕꯁ ꯇꯨꯏꯁꯦꯟ 5ꯒ ꯈꯨꯠꯁꯝꯅꯔꯒ ꯄꯥꯡꯊꯣꯛꯄꯅꯤ꯫ ꯊꯧꯔꯝ ꯑꯁꯤꯗ ꯑꯃꯨꯀꯣꯒꯤ ꯄ꯭ꯔꯁꯤꯗꯦꯟꯠ ꯐꯩꯔꯣꯏꯖꯝ ꯅꯟꯗꯣ ꯂꯨꯋꯥꯡꯅ ꯆꯤꯐ ꯒꯦꯁ, ꯖꯦꯅꯤꯝꯁ ꯑꯣꯞꯊꯥꯜꯃꯣꯂꯣꯖꯤ ꯗꯤꯄꯥꯔꯠꯃꯦꯟꯠꯀꯤ ꯑꯦꯁꯤꯁꯇꯦꯟꯠ ꯄ꯭ꯔꯣꯐꯦꯁꯔ ꯗꯣꯛꯇꯔ Th Bharati ꯑꯃꯗꯤ ꯏꯗꯨꯀꯣꯒꯤ ꯄ꯭ꯔꯁꯤꯗꯦꯟꯠ T ꯗꯤꯖꯣꯅ ꯒꯦꯁ ꯑꯣꯐ ꯑꯣꯅꯔ, ꯑꯗꯨꯒ ꯇꯨꯏꯁꯦꯟ 5 ꯚꯤꯂꯦꯖꯀꯤ ꯆꯤꯐ ꯅꯦꯁꯣꯁꯦꯜꯁ ꯈꯔꯝꯅ ꯄ꯭ꯔꯁꯤꯗꯦꯟꯠ ꯑꯣꯏꯈꯤ꯫ ꯊꯧꯔꯝ ꯑꯁꯤꯒ ꯃꯔꯤ ꯂꯩꯅꯅ ꯑꯃꯨꯀꯣꯒꯤ ꯄ꯭ꯔꯁꯤꯗꯦꯟꯠ ꯐꯩꯔꯣꯏꯖꯝ ꯅꯟꯗꯣ ꯂꯨꯋꯥꯡꯅ ꯐꯣꯡꯗꯣꯛꯈꯤꯕꯗ, ꯂꯝꯗꯝ ꯑꯁꯤꯗ ꯃꯤꯠ ꯁꯣꯛꯄ ꯃꯤ ꯑꯗꯨꯛꯀꯤ ꯃꯇꯤꯛ ꯌꯥꯝ ꯂꯩ꯫ ꯑꯗꯨꯕꯨ ꯃꯤꯠ ꯁꯣꯛꯂꯕꯁꯤꯡ ꯑꯗꯨꯒ ꯃꯁꯥꯒꯤ ꯑꯣꯏꯕ ꯇꯣꯉꯥꯟ ꯇꯣꯉꯥꯟꯕ ꯈꯨꯗꯣꯡꯆꯥꯗꯕꯁꯤꯡ ꯃꯔꯝ ꯑꯣꯏꯅ ꯃꯇꯝ ꯆꯥꯅ ꯑꯃꯗꯤ ꯆꯥꯡ ꯅꯥꯏꯅ ꯂꯥꯌꯦꯡꯕ ꯉꯝꯗ꯭ꯔꯤ꯫ ꯄꯣꯂꯤꯇꯤꯛꯁ ꯇꯧꯔꯤꯕ, ꯃꯔꯨꯑꯣꯏꯅ ꯚꯣꯠ ꯂꯦꯞꯂꯤꯕ ꯑꯃꯗꯤ ꯀꯥꯔꯕ ꯑꯌꯥꯝꯕꯅ ꯃꯈꯣꯏ ꯃꯈꯣꯏꯒꯤ ꯈꯨꯜ ꯅꯠꯇ꯭ꯔꯒꯅ ꯀꯟꯁꯇꯤꯇ꯭ꯋꯦꯟꯁꯤꯗ ꯑꯗꯨꯅ ꯂꯩꯔꯤꯕ ꯃꯤꯌꯥꯝꯕꯨ ꯃꯇꯝ ꯆꯥꯅ ꯂꯥꯌꯦꯡꯊꯣꯛꯄꯤꯕ ꯑꯃꯗꯤ ꯍꯛꯆꯥꯡ ꯌꯦꯡꯊꯣꯛꯅꯕ ꯂꯝꯕꯤ ꯁꯦꯝꯕꯤꯗꯦ, ꯂꯣꯏꯅꯅ ꯄꯥꯎꯇꯥꯛꯁꯨ ꯄꯤꯕꯤꯗꯦ꯫ ꯃꯔꯝ ꯑꯗꯨꯅ ꯑꯦꯛꯇꯤꯚ ꯄꯣꯂꯤꯇꯤꯛꯁꯇ ꯂꯩꯔꯤꯕꯁꯤꯡꯅ ꯃꯤꯌꯥꯝꯕꯨ ꯃꯤꯠ ꯑꯃꯗꯤ ꯑꯇꯩ ꯍꯛꯆꯥꯡꯒꯤ ꯀꯌꯥꯠꯁꯤꯡ ꯌꯦꯡꯊꯣꯛꯅꯕ ꯍꯣꯠꯅꯕꯤꯌꯨ꯫ ꯃꯅꯤꯄꯨꯔ ꯂꯩꯉꯥꯛ ꯑꯃꯗꯤ ꯂꯩꯉꯥꯛꯀ ꯃꯔꯤ ꯂꯩꯅꯕ ꯂꯣꯏꯁꯪꯁꯤꯡꯅꯁꯨ ꯍꯦꯟꯅ ꯊꯋꯥꯏ ꯌꯥꯎꯕꯤꯗꯨꯅ ꯑꯩꯈꯣꯏꯒꯤ ꯏꯔꯝꯗꯝ ꯃꯅꯤꯄꯨꯔ ꯑꯁꯤ ꯍꯛꯆꯥꯡ ꯅꯨꯡꯉꯥꯏꯅ ꯂꯩꯕ ꯂꯝꯗꯝ ꯑꯃ ꯑꯣꯏꯍꯜꯂꯁꯤ ꯍꯥꯏꯈꯤ꯫ ꯉꯁꯤ ꯇꯨꯏꯁꯦꯟꯐꯥꯏꯗ ꯄꯥꯡꯊꯣꯛꯈꯤꯕ ꯀꯦꯝꯞ ꯑꯗꯨꯗ ꯃꯤꯑꯣꯏ 60ꯃꯨꯛ ꯃꯤꯠꯌꯦꯡꯈꯤꯕꯒ ꯂꯣꯏꯅꯅ ꯃꯤꯑꯣꯏ 30ꯃꯨꯛ ꯃꯁꯥ ꯃꯁꯥꯅ ꯆꯥꯅꯕ ꯑꯅꯣꯛꯁꯤꯡ ꯌꯦꯟꯊꯣꯛꯈꯤ꯫ ꯍꯧꯈꯤꯕ ꯑꯦꯄ꯭ꯔꯤꯜ 2ꯗꯒꯤ ꯃꯊꯪ ꯃꯊꯪ ꯆꯠꯊꯔꯛꯈꯤꯕ Eye Care cum Distribution of Spectacles ꯄ꯭ꯔꯣꯒ꯭ꯔꯥꯝꯁꯤꯡ ꯑꯁꯤ ꯃꯥꯏ ꯄꯥꯛꯅ ꯄꯥꯡꯊꯣꯛꯈꯤꯕ ꯑꯁꯤꯗ ꯖꯦꯅꯤꯝꯁꯀꯤ MS doctor Khumuksam ꯂꯣꯀꯦꯁꯟ ꯑꯆꯧꯕ ꯃꯇꯦꯡ ꯄꯥꯡꯈꯤ꯫ ꯐ꯭ꯔꯤ ꯑꯥꯏ ꯀꯦꯝꯞ ꯑꯁꯤꯒꯤ ꯍꯤꯗꯥꯛꯁꯤꯡ ꯖꯦꯅꯤꯝꯁꯀꯤ ꯑꯣꯞꯊꯥꯜꯃꯣꯂꯣꯖꯤ ꯗꯤꯄꯥꯔꯠꯃꯦꯟꯠꯀꯤ HOD ꯑꯣꯏꯔꯤꯕ RK ꯕꯤꯗ꯭ꯌꯥꯔꯥꯅꯤ, MSRAM ꯑꯃꯗꯤ CRUꯅ ꯃꯇꯦꯡ ꯄꯥꯡꯕꯤꯕꯅꯤ꯫ ꯑꯗꯨꯒ ꯑꯅꯣꯛꯁꯤꯡ ꯑꯁꯤꯅ National Programme for Control Blindness and Visual Impairmentꯀꯤ ꯃꯅꯨꯡ ꯆꯟꯅ ꯄꯤꯔꯛꯈꯤꯕꯅꯤ ꯍꯥꯏꯔꯤ ꯍꯥꯏꯅꯁꯨ ꯄꯥꯎꯁꯤꯗ ꯃꯈꯥ ꯇꯥꯅꯁꯨ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯒꯥꯔꯤ ꯍꯨꯔꯥꯟꯕ ꯃꯤꯑꯣꯏ ꯑꯃ ꯒꯥꯔꯤꯒ ꯀꯣꯟꯅꯅ ꯐꯥꯔꯦ꯫ ꯉꯔꯥꯡ ꯏꯝꯐꯥꯜ ꯋꯦꯁꯀꯤ ꯀꯃꯥꯟꯗꯣ ꯀꯥꯡꯕꯨ ꯑꯃꯗꯤ ꯂꯤꯂꯣꯡ ꯄꯨꯂꯤꯁ ꯂꯣꯏꯅꯅ CDO ꯊꯧꯕꯥꯜꯒꯤ ꯑꯄꯨꯟꯕ ꯄꯨꯂꯤꯁ ꯇꯤꯝ ꯑꯃꯅ ꯒꯥꯔꯤ ꯍꯨꯔꯥꯟꯕ ꯃꯤꯑꯣꯏ ꯑꯃ ꯒꯥꯔꯤꯒ ꯀꯣꯟꯅꯅ ꯐꯥꯔꯦ ꯍꯥꯏꯔꯤ꯫ ꯐꯥꯔꯕ ꯃꯤꯑꯣꯏ ꯑꯁꯤꯒꯤ ꯃꯃꯤꯡ MD ꯔꯤꯖꯥꯋꯥꯟ ꯑꯦꯂꯥꯏꯁ ꯅꯅꯥꯎꯁꯤꯡ 23, ꯑꯄꯣꯛꯄ ꯂꯩꯈꯤꯗ꯭ꯔꯕ MD ꯍꯕꯤꯕꯨꯔ ꯔꯍꯃꯟ ꯀꯧꯏ꯫ ꯂꯤꯂꯣꯡ ꯍꯧꯔꯩꯕꯤ ꯑꯋꯥꯡ ꯂꯩꯀꯥꯏꯗꯒꯤꯅꯤ꯫ ꯃꯤꯑꯣꯏ ꯑꯁꯤ ꯉꯔꯥꯡ ꯅꯨꯃꯤꯗꯥꯡ ꯄꯨꯡ 10 ꯇꯥꯕ ꯃꯇꯝꯗ ꯃꯍꯥꯛꯀꯤ ꯃꯌꯨꯝꯗ ꯊꯤꯕ ꯍꯨꯝꯕꯒꯤ ꯊꯕꯛ ꯆꯠꯊꯕꯗ ꯒꯥꯔꯤꯒ ꯀꯣꯟꯅꯅ ꯐꯥꯕꯅꯤ ꯍꯥꯏꯔꯤ꯫ ꯃꯤꯑꯣꯏ ꯑꯁꯤꯒꯤ ꯑꯦꯛꯇꯤꯚꯥ 6G ꯃꯦꯒꯅꯤꯐꯤꯁꯦꯟꯠ ꯀꯣꯄꯔ ꯃꯆꯨ, registration number MN 01 AM 2244, engine number JF 91 EG 7096961 ꯑꯁꯤ ꯔꯤꯀꯣꯚꯔ ꯇꯧꯕ ꯉꯝꯈ꯭ꯔꯦ꯫ ꯒꯥꯔꯤ ꯑꯁꯤ ꯉꯔꯥꯡ ꯊꯪꯒꯥꯜ ꯕꯖꯥꯔꯗ ꯂꯩꯕ ꯏꯁꯇꯔꯟ ꯍꯥꯔꯗꯋꯦꯌꯔ ꯁ꯭ꯇꯣꯔ ꯒꯂꯤꯗꯒꯤ ꯃꯤꯑꯣꯏ ꯑꯁꯤꯅ ꯍꯨꯔꯥꯜꯂꯒ ꯄꯨꯔꯛꯄꯅꯤ ꯍꯥꯏꯕꯁꯨ ꯈꯪꯕ ꯉꯝꯂꯦ꯫ ꯐꯥꯔꯕ ꯃꯤꯑꯣꯏ ꯑꯁꯤ ꯒꯥꯔꯤꯒ ꯀꯣꯟꯅꯅ ꯁꯤꯇꯤ ꯄꯨꯂꯤꯁ ꯁ꯭ꯇꯦꯁꯟ ꯃꯈꯥ ꯇꯥꯕ ꯀꯦꯁ ꯑꯃ ꯂꯧꯈꯠꯅꯕ ꯈꯨꯠꯁꯤꯟꯅꯈ꯭ꯔꯦ ꯍꯥꯏꯔꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯂꯩꯈꯤꯗ꯭ꯔꯕ VDF Amarjeet ꯃꯩꯇꯩꯒꯤ ꯏꯃꯨꯡꯗ ꯂꯨꯄꯥ ꯂꯥꯈ 1,50,000 ꯃꯇꯦꯡ ꯄꯥꯡꯈ꯭ꯔꯦ꯫ ꯉꯁꯤ ꯏꯝꯐꯥꯜ ꯏꯁ VDF welfare ꯑꯦꯁꯣꯁꯤꯌꯦꯁꯟꯅ ꯂꯩꯈꯤꯗ꯭ꯔꯕ ꯏꯝꯐꯥꯜ ꯏꯁꯀꯤ VDF number 0195890 and Amarjeet ꯃꯩꯇꯩꯒꯤ ꯂꯩꯍꯧꯔꯤꯕ ꯏꯃꯨꯡꯒꯤ ꯃꯤꯑꯣꯏꯁꯤꯡꯗ ꯂꯨꯄꯥ ꯂꯥꯈ 1,50,000 ꯇꯦꯡꯕꯥꯡ ꯄꯤꯕꯒ ꯂꯣꯏꯅꯅ ꯏꯃꯨꯡ ꯃꯅꯨꯡꯒꯤ ꯑꯋꯥꯕꯗꯁꯨ ꯁꯔꯨꯛ ꯌꯥꯈ꯭ꯔꯦ ꯍꯥꯏꯅ ꯏꯝꯐꯥꯜ ꯏꯁ VDF welfare ꯑꯦꯁꯣꯁꯤꯌꯦꯁꯟꯅ ꯄ꯭ꯔꯦꯁ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯍꯥꯏ, ꯍꯥꯏꯔꯤꯕ ꯁꯦꯟꯐꯝ ꯑꯁꯤ ꯏꯝꯐꯥꯜ ꯏꯁ ꯗꯤꯁꯇ꯭ꯔꯤꯛ ꯄꯨꯂꯤꯁꯀꯤ SP KH ꯁꯤꯕꯀꯥꯟꯇ IPSꯀꯤ ꯄꯥꯎꯇꯥꯛ ꯃꯇꯨꯡ ꯏꯟꯅ ꯑꯦꯁꯣꯁꯤꯌꯦꯁꯟ ꯑꯁꯤꯒꯤ ꯊꯧꯃꯤꯁꯤꯡ ꯑꯃꯗꯤ ꯌꯥꯏꯉꯪꯄꯣꯛꯄꯤ ꯄꯨꯂꯤꯁ ꯁ꯭ꯇꯦꯁꯟꯒꯤ OCꯒ ꯂꯣꯏꯅꯅ ꯏꯝꯐꯥꯜ ꯏꯁꯀꯤ ꯀꯦ ꯔꯣꯃꯤꯌꯣ ꯆꯠꯇꯨꯅ ꯂꯩꯈꯤꯗ꯭ꯔꯕ ꯏꯃꯨꯡꯒꯤ ꯃꯤꯑꯣꯏꯁꯤꯡꯗ ꯈꯨꯠꯁꯤꯟꯅꯈꯤꯕꯅꯤ ꯍꯥꯏꯔꯤ꯫ ꯑꯃꯔꯣꯝꯗ, VDFꯁꯤꯡꯅ ꯉꯁꯤ ꯐꯥꯎꯕ ꯂꯣ ꯑꯦꯟ ꯑꯣꯔꯗꯔ ꯉꯥꯛꯄꯗ ꯁꯔꯨꯛ ꯌꯥꯗꯨꯅ ꯂꯥꯛꯂꯤ꯫ ꯂꯩꯉꯥꯛꯅ ꯆꯠꯊꯔꯤꯕ ꯋꯥꯔ ꯑꯣꯟ ꯗ꯭ꯔꯒꯀꯤ ꯈꯣꯡꯖꯪꯗꯁꯨ ꯁꯔꯨꯛ ꯌꯥꯗꯨꯅ ꯌꯥꯝꯂꯕ ꯗ꯭ꯔꯒ ꯀꯌꯥ ꯐꯥꯒꯠꯄꯗ VDFꯁꯤꯡꯁꯨ ꯑꯆꯧꯕ ꯊꯧꯗꯥꯡ ꯂꯧꯗꯨꯅ ꯂꯥꯛꯂꯤ꯫ ꯍꯧꯖꯤꯛ ꯐꯥꯎꯕꯗ ꯃꯅꯤꯄꯨꯔꯗ ꯂꯩꯔꯤꯕ VDF 10,050 ꯑꯁꯤꯕꯨ Ministry of Home Affairs, Government of Indiaꯗ update ꯇꯧꯕꯤꯌꯨ, ꯂꯣꯏꯅꯅ ꯃꯇꯝ ꯑꯁꯤꯒ ꯆꯥꯟꯅꯕ ꯑꯣꯅꯔꯤꯌꯝꯁ ꯄꯤꯕꯤꯌꯨ ꯍꯥꯏꯅ ꯃꯅꯤꯄꯨꯔ ꯂꯩꯉꯥꯛꯀꯤ ꯄꯨꯛꯅꯤꯡ ꯆꯤꯡꯁꯤꯜꯂꯛꯄꯒ ꯂꯣꯏꯅꯅ ꯊꯋꯥꯏ ꯍꯛꯆꯥꯡ ꯌꯥꯎꯅ ꯗ꯭ꯌꯨꯇꯤ ꯇꯧꯖꯔꯤꯕ VDFꯁꯤꯡꯕꯨ ꯊꯧꯅꯥ ꯍꯥꯞꯄꯤꯌꯨ ꯍꯥꯏꯅꯁꯨ ꯑꯦꯁꯣꯁꯤꯌꯦꯁꯟ ꯑꯁꯤꯅ ꯆꯤꯐ ꯃꯤꯅꯤꯁꯇꯔ ꯑꯦꯟ ꯕꯤꯔꯦꯟꯒꯤ ꯄꯨꯛꯅꯤꯡ ꯆꯤꯡꯁꯤꯜꯂꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, BJPꯒꯤ ꯊꯧꯃꯤꯁꯤꯡꯅ ꯅꯝꯕꯨꯜ ꯇꯨꯔꯦꯜ ꯁꯦꯡꯈ꯭ꯔꯦ꯫ BJP Manipur ꯄ꯭ꯔꯗꯦꯁꯀꯤ ꯆꯍꯤ 44 ꯆꯪꯂꯛꯄ ꯃꯄꯣꯛ ꯀꯨꯝꯑꯣꯟ ꯊꯧꯔꯝꯒ ꯃꯔꯤ ꯂꯩꯅꯅ ꯁꯦꯟꯇ꯭ꯔꯦꯜ ꯗꯤꯁꯇ꯭ꯔꯤꯛ ꯃꯅꯤꯄꯨꯔ BJP ꯄ꯭ꯔꯗꯦꯁꯅ ꯂꯨꯆꯤꯡꯗꯨꯅ ꯀ꯭ꯂꯤꯟꯅꯦꯁ ꯗ꯭ꯔꯥꯏꯚꯀꯤ ꯁꯔꯨꯛ ꯑꯃ ꯑꯣꯏꯅ ꯅꯝꯕꯨꯜ ꯇꯨꯔꯦꯜꯒꯤ ꯁꯔꯨꯛ ꯈꯔ ꯁꯤꯠ ꯁꯦꯡꯈ꯭ꯔꯦ꯫ ꯅꯝꯕꯨꯜ ꯇꯨꯔꯦꯜ ꯁꯤꯠ ꯁꯦꯡꯕꯒꯤ ꯊꯕꯛ ꯑꯗꯨꯗ BJYMꯒꯤ ꯊꯧꯃꯤꯁꯤꯡ, 10 ꯑꯃꯗꯤ 11ꯁꯨꯕ IRBꯒꯤ ꯇ꯭ꯔꯦꯅꯤꯡ ꯆꯠꯊꯔꯤꯕ ꯄꯥꯔꯁꯣꯅꯦꯜꯁꯤꯡꯁꯨ ꯁꯔꯨꯛ ꯌꯥꯈꯤ꯫ ꯍꯤ ꯁꯤꯖꯤꯟꯅꯗꯨꯅ ꯅꯝꯕꯨꯜ ꯇꯨꯔꯦꯜ ꯈꯣꯡꯅꯨꯡꯗ ꯇꯥꯕ ꯑꯃꯣꯠ ꯑꯀꯥꯏꯁꯤꯡ ꯈꯣꯝꯒꯠꯈꯤ꯫ ꯁꯤꯠ ꯁꯦꯡꯕꯒꯤ ꯊꯧꯔꯝ ꯑꯗꯨꯒ ꯃꯔꯤ ꯂꯩꯅꯅ BJPꯒꯤ ꯚꯥꯏꯁ ꯄ꯭ꯔꯁꯤꯗꯦꯟꯠ ꯅꯤꯝꯕꯥꯁꯅ ꯐꯣꯡꯗꯣꯛꯈꯤꯕꯗ, ꯅꯝꯕꯨꯜ ꯇꯨꯔꯦꯜ ꯁꯤꯠꯇꯣꯛ ꯁꯦꯡꯗꯣꯛꯄꯒꯤ ꯊꯧꯔꯝ ꯑꯁꯤ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯒꯤ ꯄꯥꯎꯇꯥꯛ ꯃꯇꯨꯡ ꯏꯟꯅ BJP Manipur ꯄ꯭ꯔꯗꯦꯁꯀꯤ ꯄ꯭ꯔꯁꯤꯗꯦꯟꯠ ꯑꯦ ꯁꯥꯔꯥ ꯗꯦꯕꯤꯅ ꯂꯨꯆꯤꯡꯗꯨꯅ ꯁꯦꯟꯇ꯭ꯔꯦꯜ ꯗꯤꯁꯇ꯭ꯔꯤꯛ ꯃꯅꯤꯄꯨꯔ BJP Pradesh ꯌꯥꯎꯅ BJPꯒꯤ ꯃꯟꯗꯜ, ꯗꯤꯁꯇ꯭ꯔꯤꯛ ꯃꯣꯔꯆꯥꯅꯆꯤꯡꯕꯅ ꯄꯥꯡꯊꯣꯛꯄꯅꯤ꯫ ꯃꯍꯥꯛꯅ ꯍꯥꯏ, ꯃꯄꯨꯡ ꯑꯣꯏꯅ BJPꯒꯤ ꯃꯄꯣꯛ ꯀꯨꯝꯑꯣꯟꯒ ꯃꯔꯤ ꯂꯩꯅꯅ ꯑꯦꯄ꯭ꯔꯤꯜ 6ꯇꯒꯤ 14 ꯐꯥꯎꯕ ꯄꯥꯡꯊꯣꯛꯀꯗꯧꯔꯤꯕ ꯁꯣꯁꯤꯌꯦꯜ ꯖꯁꯇꯤꯁ ꯋꯤꯛꯀꯤ ꯃꯅꯨꯡ ꯆꯟꯅ ꯁꯦꯟꯇ꯭ꯔꯦꯜ ꯗꯤꯁꯇ꯭ꯔꯤꯛ BJP Manipur ꯄ꯭ꯔꯗꯦꯁꯅꯁꯨ ꯅꯝꯕꯨꯜ ꯇꯨꯔꯦꯜ ꯁꯦꯡꯕꯒꯤ ꯊꯧꯔꯝ ꯑꯁꯤ ꯄꯥꯡꯊꯣꯛꯄꯅꯤ꯫ ꯊꯧꯔꯝ ꯑꯁꯤꯒ ꯃꯔꯤ ꯂꯩꯅꯅ ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯄꯥꯏꯈꯠꯂꯛꯂꯤꯕ ꯋꯦꯜꯐꯤꯌꯔ ꯁ꯭ꯀꯤꯝꯁꯤꯡ ꯌꯨꯝ ꯌꯨꯝꯗ ꯋꯥꯈꯜ ꯇꯥꯍꯟꯕ ꯑꯃꯗꯤ ꯂꯝ ꯇꯨ ꯂꯨ ꯅꯥꯟꯅ ꯊꯝꯕꯒꯤ ꯈꯣꯡꯖꯪꯁꯨ ꯆꯪꯁꯤꯟꯈꯤ꯫ ꯄ꯭ꯔꯥꯏꯝ ꯃꯤꯅꯤꯁꯇꯔꯅ ꯑꯋꯥ ꯑꯅꯥ ꯇꯥꯔꯕ ꯃꯤꯌꯥꯝꯒꯤꯗꯃꯛꯇ ꯄꯥꯏꯈꯠꯂꯛꯂꯤꯕ ꯊꯕꯛ ꯊꯧꯔꯝꯁꯤꯡ ꯃꯤꯌꯥꯝꯅ ꯃꯄꯨꯡ ꯐꯥꯅ ꯌꯧꯍꯟꯅꯅꯕ ꯍꯣꯠꯅꯒꯅꯤ꯫ ꯃꯅꯤꯄꯨꯔꯒꯤꯁꯨ ꯆꯤꯡ ꯑꯃꯁꯨꯡ ꯇꯝ ꯊꯣꯡ ꯃꯥꯟꯅꯅ ꯆꯥꯎꯈꯠꯅꯕ ꯊꯕꯛꯁꯤꯡ ꯃꯥꯏ ꯄꯥꯛꯅ ꯄꯥꯏꯈꯠꯂꯤ꯫ ꯃꯈꯥ ꯇꯥꯅꯁꯨ BJPꯅ ꯄꯥꯏꯈꯠꯅꯕꯁꯨ ꯍꯣꯠꯅꯒꯅꯤ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ ꯍꯥꯏꯔꯤ꯫ ꯑꯇꯣꯞꯄ ꯄꯥꯎ ꯑꯃꯗꯅ, ꯇꯨꯔꯦꯜ ꯀꯟꯕꯗ ꯂꯩꯉꯥꯛꯀꯤ ꯃꯔꯤ ꯂꯩꯅꯕ ꯗꯤꯄꯥꯔꯠꯃꯦꯟꯠꯅ ꯑꯀꯟꯕ ꯃꯤꯠꯌꯦꯡ ꯆꯪꯕꯤꯌꯨ꯫ ꯁꯦꯐ ꯔꯤꯚꯔ ꯀ꯭ꯂꯤꯟ ꯋꯥꯇꯔ ꯍꯥꯏꯕ ꯊꯤꯝꯗ ꯅꯣꯡꯃꯥꯏꯖꯤꯡ ꯈꯨꯗꯤꯡꯒꯤ ꯑꯌꯨꯛꯀꯤ ꯄꯨꯡ 7ꯇꯒꯤ 9 ꯐꯥꯎꯕ ꯇꯥꯡꯀꯛ ꯅꯥꯏꯅ ꯏꯀꯣ ꯅꯦꯠꯋꯥꯔꯛ ꯍꯩꯔꯣꯛꯀꯤ ꯊꯧꯃꯤꯁꯤꯡꯅ ꯃꯣꯠꯁꯤꯜꯂꯛꯂꯕ ꯑꯃꯗꯤ ꯐꯤꯕꯝ ꯁꯣꯛꯆꯤꯜꯂꯛꯂꯕ ꯃꯅꯤꯄꯨꯔꯒꯤ ꯇꯣꯉꯥꯟ ꯇꯣꯉꯥꯟꯕ ꯇꯨꯔꯦꯜꯁꯤꯡꯒꯤ ꯃꯅꯨꯡ ꯆꯜꯂꯤꯕ ꯍꯩꯔꯣꯛ ꯋꯥꯡꯖꯤꯡ ꯔꯤꯚꯔ ꯑꯁꯤ ꯁꯦꯡꯕꯒꯤ ꯊꯕꯛ ꯉꯁꯤꯁꯨ ꯍꯩꯔꯣꯛ ꯄꯥꯔꯠ 1 ꯂꯩꯀꯣꯜꯒꯤ ꯑꯦꯔꯤꯌꯥꯗ MYC ꯀ꯭ꯂꯕꯀꯤ ꯊꯧꯃꯤꯁꯤꯡꯒ ꯄꯨꯜꯂꯒ ꯄꯥꯡꯊꯣꯛꯈ꯭ꯔꯦ꯫ ꯉꯁꯤ ꯇꯨꯔꯦꯜ ꯁꯦꯡꯕꯗꯨꯒ ꯃꯔꯤ ꯂꯩꯅꯅ ꯏꯀꯣ ꯅꯦꯠꯋꯥꯔꯛꯀꯤ ꯁꯦꯀ꯭ꯔꯦꯇꯔꯤ ꯁꯤꯟꯊꯥꯉꯝꯕ ꯂꯥꯏꯁ꯭ꯔꯝꯅ ꯍꯥꯏꯈꯤꯕꯗ, ꯇꯨꯔꯦꯜꯗ ꯑꯃꯣꯠ ꯑꯀꯥꯏ ꯐꯠꯇꯕ ꯀꯌꯥ ꯂꯪꯊꯣꯛꯂꯝꯕ ꯑꯁꯤꯅ ꯑꯀꯣꯏꯕꯒꯤ ꯐꯤꯕꯝꯗ ꯌꯥꯝꯅ ꯆꯥꯎꯅ ꯁꯣꯛꯍꯜꯂꯛꯄ, ꯇꯨꯔꯦꯜꯒꯤ ꯏꯁꯤꯡ ꯃꯣꯠꯁꯤꯟꯍꯟꯗꯨꯅ ꯃꯍꯤꯛ ꯃꯇꯥꯏ ꯆꯦꯜꯍꯟꯕ, ꯂꯥꯏꯅꯥ ꯇꯤꯟꯅꯥ ꯀꯌꯥ ꯄꯣꯛꯂꯛꯇꯨꯅ ꯁꯤꯖꯤꯟꯅꯕ ꯌꯥꯗ꯭ꯔꯕ ꯏꯁꯤꯡ ꯑꯣꯏꯍꯜꯂꯤ꯫ ꯃꯁꯤꯅ ꯑꯩꯈꯣꯏ ꯈꯨꯗꯤꯡꯃꯛꯀꯤ ꯃꯥꯡꯖꯕ ꯑꯣꯏꯔꯤ꯫ ꯏꯁꯤꯡ ꯌꯥꯎꯗꯅ ꯖꯤꯕ ꯄꯥꯟꯕ ꯑꯃꯠꯇ ꯍꯤꯡꯕ ꯌꯥꯔꯣꯏ ꯍꯥꯏꯕꯁꯤ ꯑꯩꯈꯣꯏꯅ ꯀꯥꯎꯊꯣꯛꯄꯒꯨꯝ ꯇꯧꯔꯦ꯫ ꯑꯩꯈꯣꯏ ꯈꯨꯗꯤꯡꯃꯛꯅ ꯁꯤꯖꯤꯟꯅꯔꯤꯕ ꯏꯁꯤꯡ ꯑꯁꯤ ꯏꯁꯥꯃꯛꯀꯤ ꯊꯋꯥꯏ ꯍꯛꯆꯥꯡꯃꯛꯅꯤ ꯈꯟꯕꯤꯗꯨꯅ ꯅꯨꯡꯁꯤꯅ ꯂꯨꯅ ꯅꯥꯟꯅ ꯊꯝꯕꯤꯅꯕ ꯍꯣꯠꯅꯃꯤꯟꯅꯁꯤ꯫ ꯃꯅꯤꯄꯨꯔ ꯂꯩꯉꯥꯛꯀꯤ ꯃꯔꯤ ꯂꯩꯅꯕ PHED, water resources ꯑꯃꯁꯨꯡ ꯏꯟꯚꯥꯏꯔꯟꯃꯦꯟꯠ ꯗꯤꯄꯥꯔꯠꯃꯦꯟꯠ ꯑꯃꯗꯤ ꯃꯅꯤꯄꯨꯔ ꯄꯣꯂꯨꯁꯟ ꯀꯟꯇ꯭ꯔꯣꯜ ꯕꯣꯔꯗꯅꯁꯨ ꯄꯨꯛꯆꯦꯜ ꯁꯦꯡꯅ ꯑꯀꯟꯕ ꯃꯤꯠꯌꯦꯡ ꯆꯪꯕꯤꯗꯨꯅ ꯇꯨꯔꯦꯜ ꯁꯦꯡꯕꯁꯤꯗ ꯃꯇꯦꯡ ꯄꯥꯡꯕꯤꯌꯨ ꯍꯥꯏꯕ ꯋꯥꯐꯝꯁꯨ ꯐꯣꯡꯗꯣꯛꯈꯤ ꯍꯥꯏꯔꯤ꯫ ꯃꯈꯥ ꯆꯠꯊꯔꯛꯄ ꯑꯣꯏꯅ ꯀꯪꯂꯥ ꯄꯥꯎꯗꯒꯤ ꯑꯇꯣꯞꯄ ꯄꯥꯎ ꯑꯃꯅ, ꯅꯨꯄꯤ ꯑꯃꯒꯤ ꯑꯁꯤꯕ ꯍꯛꯆꯥꯡ ꯂꯩꯔꯝꯂꯦ꯫ ꯉꯔꯥꯡ ꯅꯨꯡꯊꯤꯜ ꯄꯨꯡ 4:30ꯔꯣꯝ ꯇꯥꯕꯗ ꯇꯤꯗꯤꯝ ꯂꯝꯕꯤꯒꯤ ꯃꯂꯣꯝ ꯇꯨꯂꯤꯌꯥꯏꯃ ꯑꯋꯥꯡ ꯂꯩꯀꯥꯏꯗ ꯂꯩꯕ ꯏꯕꯨꯙꯧ ꯄꯥꯈꯪꯕ ꯂꯥꯏꯁꯪ ꯃꯌꯥꯗ ꯋꯥꯈꯜ ꯆꯣꯏꯕ ꯃꯥꯟꯕꯤ ꯅꯨꯄꯤꯒꯤ ꯑꯁꯤꯕ ꯍꯛꯆꯥꯡ ꯇꯥꯗꯨꯅ ꯂꯩꯔꯝꯕꯗꯒꯤ ꯅꯝꯕꯣꯜ ꯄꯨꯂꯤꯁ ꯇꯤꯝꯅ ꯂꯧꯈꯠꯂꯕ ꯃꯇꯨꯡ ꯔꯤꯝꯁꯀꯤ ꯃꯣꯔꯒꯇ ꯃꯁꯛ ꯈꯪꯗꯣꯛꯅꯕ ꯊꯝꯈ꯭ꯔꯦ꯫ ꯑꯁꯤꯕ ꯍꯛꯆꯥꯡ ꯑꯁꯤ ꯃꯔꯤ ꯂꯩꯅꯕꯁꯤꯡꯅ ꯊꯥ ꯑꯁꯤꯒꯤ 11 ꯅꯨꯡꯊꯤꯜ ꯄꯨꯡ 1 ꯐꯥꯎꯕꯒꯤ ꯃꯅꯨꯡꯗ ꯀ꯭ꯂꯦꯝ ꯇꯧꯔꯗ꯭ꯔꯕꯗꯤ ꯏꯝꯐꯥꯜ ꯋꯦꯁ ꯃꯦꯖꯤꯁꯇ꯭ꯔꯦꯠꯀꯤ ꯑꯌꯥꯕ ꯂꯧꯔꯒ ꯄꯨꯠꯂꯣꯏꯔꯒꯅꯤ꯫ ꯍꯥꯏꯔꯤꯕ ꯅꯨꯄꯤ ꯑꯁꯤ ꯁ꯭ꯂꯤꯝ ꯑꯣꯏ, ꯐꯤꯠ 5ꯔꯣꯝ ꯋꯥꯡꯉꯤ ꯑꯃꯁꯨꯡ ꯆꯍꯤ 65ꯔꯣꯝꯒꯤ ꯂꯦꯡ ꯑꯣꯏꯒꯅꯤ꯫ ꯃꯁꯝ ꯁꯥꯡꯉꯤ, ꯌꯦꯠ ꯊꯪꯕ ꯂꯩꯕꯛꯇ ꯁꯝꯕ꯭ꯔꯨ ꯑꯃ ꯂꯩ ꯍꯥꯏꯅ ꯅꯝꯕꯣꯜ ꯄꯨꯂꯤꯁꯀꯤ ꯆꯦꯔꯣꯜ ꯑꯃꯅꯁꯨ ꯈꯪꯍꯜꯂꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, KBBWA ꯑꯃꯗꯤ ꯁꯦꯅꯤꯌꯔ ꯁꯤꯇꯤꯖꯦꯟꯁ ꯀꯛꯆꯤꯡꯅ ꯆꯠꯊꯈꯤꯕ ꯊꯧꯑꯣꯡ ꯀꯥꯡꯂꯨꯞ ꯅꯥꯏꯕ ꯊꯧꯑꯣꯡꯅꯤ꯫ ꯁꯟꯖꯤꯠ, ꯁꯦꯅꯤꯌꯔ ꯁꯤꯇꯤꯖꯦꯟꯁ ꯐꯣꯔꯝ ꯀꯛꯆꯤꯡ ꯑꯃꯗꯤ ꯀꯛꯆꯤꯡ ꯕꯖꯥꯔ ꯕꯤꯖꯤꯅꯦꯁ ꯋꯦꯜꯐꯤꯌꯔ ꯑꯦꯁꯣꯁꯤꯌꯦꯁꯟ ꯑꯅꯤꯅ ꯍꯧꯈꯤꯕ ꯑꯦꯄ꯭ꯔꯤꯜ 5ꯗ ꯀꯛꯆꯤꯡ ꯃ꯭ꯌꯨꯅꯤꯁꯤꯄꯥꯜ ꯀꯥꯎꯟꯁꯤꯜꯗ ꯆꯠꯊꯈꯤꯕ ꯊꯧꯑꯣꯡ ꯑꯗꯨ ꯋꯥꯈꯜ ꯌꯥꯎꯗꯕ ꯀꯥꯡꯂꯨꯞ ꯅꯥꯏꯕ ꯊꯧꯑꯣꯡꯅꯤ ꯍꯥꯏꯅ ꯀꯛꯆꯤꯡ ꯃ꯭ꯌꯨꯅꯤꯁꯤꯄꯥꯜ ꯀꯥꯎꯟꯁꯤꯜꯒꯤ ꯀꯦꯌꯔꯇꯦꯀꯔ ꯆꯦꯌꯔꯄꯔꯁꯟ ꯅꯥꯎꯔꯦꯝ ꯁꯟꯖꯤꯠꯅ ꯐꯣꯡꯗꯣꯔꯛꯂꯤ꯫ ꯉꯁꯤ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯄꯥꯎꯃꯤꯁꯤꯡꯒ ꯎꯅꯕ ꯑꯃꯗ ꯅꯥꯎꯔꯦꯝ ꯁꯟꯖꯤꯠꯅ ꯍꯥꯏ, ꯍꯥꯏꯔꯤꯕ ꯑꯦꯁꯣꯁꯤꯌꯦꯁꯟ ꯑꯅꯤ ꯑꯁꯤꯅ ꯏꯂꯤꯒꯦꯜ ꯑꯣꯏꯕ ꯃꯑꯣꯡꯗ ꯀꯛꯆꯤꯡ ꯃ꯭ꯌꯨꯅꯤꯁꯤꯄꯥꯜ ꯀꯥꯎꯟꯁꯤꯜ ꯁꯣ ꯂꯣꯟꯁꯤꯟꯕꯒ ꯂꯣꯏꯅꯅ ꯑꯦꯂꯤꯒꯦꯁꯟ ꯀꯌꯥ ꯇꯧꯔꯝꯈꯤ꯫ ꯂꯥꯛꯂꯤꯕ ꯃꯤꯑꯣꯏꯁꯤꯡ ꯑꯗꯨꯗ ꯀꯔꯤ ꯃꯔꯝꯒꯤꯗꯃꯛ ꯊꯧꯗꯣꯛ ꯑꯗꯨ ꯊꯣꯛꯂꯤꯕꯅꯣ, ꯏꯟꯐꯣꯔꯃꯦꯁꯟ ꯑꯃꯠꯇ ꯂꯩꯇꯦ, ꯅꯤꯡꯊꯤꯖꯅ ꯑꯐ ꯐꯠꯇ ꯈꯟꯅꯁꯤ, ꯋꯥꯔꯤ ꯁꯥꯁꯤ ꯍꯥꯏꯔꯕꯁꯨ ꯇꯥꯕꯤꯈꯤꯗꯦ꯫ KBBWA ꯑꯃꯗꯤ ꯁꯦꯅꯤꯌꯔ ꯁꯤꯇꯤꯖꯦꯟ ꯐꯣꯔꯝ ꯑꯁꯤ ꯀꯛꯆꯤꯡ ꯄ꯭ꯔꯖꯥ ꯃꯤꯌꯥꯝꯒꯤ ꯌꯥꯏꯐꯅꯕ ꯑꯃꯗꯤ ꯂꯂꯣꯟ ꯏꯇꯤꯛꯇ ꯈꯨꯃꯥꯡ ꯆꯥꯎꯁꯤꯟꯅꯅꯕ ꯁꯦꯝꯕ ꯑꯣꯔꯒꯅꯥꯏꯖꯦꯁꯟꯅꯤ ꯍꯥꯏꯅ ꯈꯜꯂꯤ꯫ ꯑꯗꯨꯕꯨ ꯀꯅꯥꯒꯨꯝꯕꯒꯤ ꯃꯤꯈꯥ ꯄꯣꯟꯕ ꯑꯣꯔꯒꯅꯥꯏꯖꯦꯁꯟ ꯑꯃꯒꯨꯝꯅ ꯊꯕꯛ ꯇꯧꯔꯛꯄ ꯑꯁꯤꯗ ꯆꯃꯝꯅꯕ ꯐꯥꯎꯏ꯫ KMCꯅ ꯄ꯭ꯔꯖꯥ ꯃꯤꯌꯥꯝꯒꯤ ꯊꯕꯛ ꯇꯧꯕꯗ ꯃꯇꯝ ꯃꯇꯝꯒꯤ ꯏꯁꯨ ꯀꯌꯥꯗ ꯑꯐꯕ ꯁꯖꯦꯁꯟ ꯄꯤꯕꯤꯌꯨ꯫ ꯀꯛꯆꯤꯡ ꯗꯤꯕꯂꯞꯃꯦꯟꯗ ꯍꯦꯟꯅ ꯃꯤꯠꯌꯦꯡ ꯊꯝꯃꯤꯟꯅꯁꯤ꯫ ꯃ꯭ꯌꯨꯅꯤꯁꯤꯄꯥꯜ ꯀꯥꯎꯟꯁꯤꯜꯅꯁꯨ ꯉꯝꯖꯕ ꯊꯕꯛ ꯀꯌꯥ ꯄꯥꯡꯊꯣꯛꯅꯕ ꯍꯣꯠꯅꯖꯒꯦ꯫ ꯀꯛꯆꯤꯡꯗ ꯆꯥꯎꯕ, ꯀꯛꯆꯤꯡꯒꯤ ꯍꯋꯥ ꯅꯨꯡꯁꯤꯠ ꯐꯖꯅ ꯈꯪꯕ ꯑꯩꯈꯣꯏ 12 ꯂꯩꯔꯤ꯫ ꯊꯣꯏꯗꯣꯛꯅ ꯋꯥꯕꯤꯒꯅꯨ꯫ ꯃꯅꯤꯄꯨꯔꯒꯤ ꯑꯣꯏꯅ ꯃꯥꯡꯖꯤꯜ ꯊꯥꯅ ꯆꯠꯂꯤꯕ ꯃ꯭ꯌꯨꯅꯤꯁꯤꯄꯥꯂꯤꯇꯤꯁꯤꯡꯒꯤ ꯃꯅꯨꯡꯗ ꯀꯛꯆꯤꯡꯁꯨ ꯑꯃ ꯑꯣꯏꯔꯤ ꯍꯥꯏꯅ ꯐꯣꯡꯗꯣꯛꯈꯤ ꯍꯥꯏꯅꯁꯨ ꯄꯥꯎ ꯑꯁꯤꯗ ꯃꯈꯥ ꯇꯥꯅ ꯐꯣꯡꯗꯣꯔꯛꯂꯤ꯫ ꯂꯣꯏꯁꯤꯜꯂꯛꯄ ꯑꯣꯏꯅ ꯑꯇꯣꯞꯄ ꯄꯥꯎ ꯑꯃꯅ, ꯂꯅꯥꯏ ꯄꯨꯈ꯭ꯔꯤꯁꯤꯡꯗ ꯇꯨꯔꯦꯜꯗꯒꯤ ꯂꯦꯝꯅ ꯏꯁꯤꯡ ꯆꯤꯡꯁꯤꯟꯕꯒꯤ ꯊꯕꯛ ꯂꯣꯏꯁꯤꯟꯈ꯭ꯔꯦ꯫ ꯀꯨꯝꯕꯤ ꯃ꯭ꯌꯨꯅꯤꯁꯤꯄꯥꯜ ꯀꯥꯎꯟꯁꯤꯜ ꯋꯥꯔꯗ ꯅꯝꯕꯔ 9ꯒꯤ ꯃꯅꯨꯡꯗ ꯂꯩꯕ ꯃꯤꯌꯥꯝꯒꯤ ꯄꯨꯈ꯭ꯔꯤ ꯑꯃꯗꯤ ꯂꯅꯥꯏ ꯑꯣꯏꯕ ꯄꯨꯈ꯭ꯔꯤꯁꯤꯡꯗ ꯍꯧꯈꯤꯕ ꯃꯥꯔꯆ 25ꯗꯒꯤ ꯀꯨꯝꯕꯤ ꯈꯨꯒꯥ ꯇꯨꯔꯦꯜꯒꯤ ꯂꯦꯝꯅ ꯏꯁꯤꯡ ꯆꯤꯡꯈꯠꯄꯒꯤ ꯊꯕꯛ ꯄꯥꯏꯈꯠꯇꯨꯅ ꯂꯥꯛꯄꯗꯨ ꯉꯁꯤ ꯂꯣꯏꯁꯤꯟꯈ꯭ꯔꯦ꯫ ꯀꯨꯝꯕꯤ ꯋꯥꯔꯗ ꯅꯝꯕꯔ 9ꯒꯤ ꯂꯩꯀꯥꯏ ꯇꯔꯦꯠꯇ ꯂꯩꯕ ꯃꯤꯌꯥꯝꯒꯤ ꯄꯨꯈ꯭ꯔꯤ ꯑꯅꯤ ꯌꯥꯎꯅ ꯂꯅꯥꯏꯒꯤ ꯄꯨꯈ꯭ꯔꯤꯁꯤꯡ ꯄꯨꯟꯅ ꯄꯨꯈ꯭ꯔꯤ 27 ꯂꯦꯝꯅ ꯄꯨꯈ꯭ꯔꯤ ꯃꯄꯨꯁꯤꯡꯗꯒꯤ ꯄꯩꯁꯥ ꯑꯃꯠꯇ ꯂꯧꯗꯅ ꯃꯍꯧꯁꯥꯒꯨꯝ ꯀꯨꯝꯕꯤ ꯈꯨꯒꯥ ꯇꯨꯔꯦꯜꯗꯒꯤ ꯏꯁꯤꯡ ꯆꯤꯡꯁꯤꯟꯕꯒꯤ ꯊꯕꯛ ꯑꯗꯨ ꯀꯨꯝꯕꯤ ꯃ꯭ꯌꯨꯅꯤꯁꯤꯄꯥꯜ ꯀꯥꯎꯟꯁꯤꯜꯒꯤ ꯍꯥꯟꯅꯒꯤ ꯚꯥꯏꯁ ꯆꯦꯌꯔꯄꯔꯁꯟ ꯑꯣꯏꯔꯝꯕ, ꯍꯧꯖꯤꯛꯅ ꯀꯨꯝꯕꯤ ꯋꯥꯔꯗ ꯅꯝꯕꯔ 9ꯗꯒꯤ ꯀꯤꯌꯔꯇꯦꯀꯔ ꯀꯥꯎꯟꯁꯤꯂꯔ ꯑꯣꯏꯔꯤꯕ ꯋꯥꯍꯦꯡꯕꯝ ꯕꯣꯕꯤꯆꯥꯟ ꯂꯨꯋꯥꯡꯅ ꯃꯍꯥꯛꯀꯤ ꯋꯥꯔꯗ ꯗꯤꯕꯂꯞꯃꯦꯟ ꯀꯃꯤꯇꯤ ꯃꯦꯝꯕꯔ ꯑꯅꯤ ꯈꯥꯉꯦꯝꯕꯝ ꯆꯟꯗ꯭ꯔ ꯄꯥꯔꯠ 1 ꯑꯃꯁꯨꯡ ꯁꯥꯁꯨꯝ ꯏꯅꯥꯎꯆꯥ ꯄꯥꯔꯠ 2ꯒ ꯈꯨꯠꯁꯝꯅꯔꯒ ꯄꯥꯏꯈꯠꯄꯅꯤ꯫ ꯍꯤꯔꯝ ꯑꯁꯤꯒꯤ ꯃꯇꯥꯡꯗ ꯀꯨꯝꯕꯤ ꯑꯔꯕꯥꯟ ꯗꯤꯕꯂꯞꯃꯦꯟ ꯀꯃꯤꯇꯤꯒꯤ ꯄ꯭ꯔꯁꯤꯗꯦꯟꯠ ꯑꯣꯏꯔꯤꯕ ꯀꯥꯎꯟꯁꯤꯂꯔ ꯕꯣꯕꯤꯆꯥꯟ ꯂꯨꯋꯥꯡꯅ ꯍꯥꯏ, ꯎꯃꯪ ꯀꯣꯛꯊꯣꯛꯄꯅ ꯃꯔꯝ ꯑꯣꯏꯗꯨꯅ ꯃꯍꯧꯁꯥꯒꯤ ꯈꯜ ꯀꯥꯏꯕꯗꯒꯤ ꯉꯁꯤꯗꯤ ꯁ꯭ꯇꯦꯠ ꯑꯁꯤꯒꯤ ꯇꯨꯔꯦꯜ ꯀꯌꯥ ꯀꯪꯂꯛꯄ ꯑꯃꯁꯨꯡ ꯃꯐꯝ ꯑꯌꯥꯝꯕꯗ ꯏꯁꯤꯡ ꯐꯪꯗꯕꯒꯤ ꯑꯋꯥꯕ ꯀꯌꯥ ꯃꯥꯌꯣꯛꯅꯔꯛꯄ ꯇꯥꯡꯀꯛ ꯑꯁꯤꯗ ꯅꯨꯡꯁꯤꯠ ꯅꯨꯡꯁꯥ ꯀꯜꯂꯛꯄꯅ ꯃꯔꯝ ꯑꯣꯏꯗꯨꯅ ꯃꯤꯌꯥꯝꯒꯤ ꯑꯃꯗꯤ ꯂꯅꯥꯏꯒꯤ ꯄꯨꯈ꯭ꯔꯤꯁꯤꯡ ꯑꯌꯥꯝꯕ ꯂꯣꯏꯅ ꯀꯪꯁꯤꯜꯂꯛꯄꯒꯤ ꯐꯤꯕꯝ ꯂꯥꯛꯄꯗꯒꯤ ꯊꯛꯅ ꯆꯥꯅꯕꯗ ꯅꯠꯇꯅ ꯐꯤꯁꯨ ꯐꯤꯆꯥꯝꯅꯕ ꯏꯁꯤꯡ ꯂꯩꯔꯛꯇꯕ, ꯌꯨꯝꯗ ꯌꯣꯛꯄ ꯁꯥ ꯁꯟ ꯑꯃꯗꯤ ꯖꯤꯕ ꯄꯥꯟꯕꯁꯤꯡꯅ ꯊꯛꯅꯕ ꯑꯃꯗꯤ ꯏꯪꯈꯣꯜ ꯃꯅꯥ ꯃꯁꯤꯡ ꯆꯥꯏꯅꯕ ꯏꯁꯤꯡ ꯂꯩꯔꯛꯇꯕ, ꯃꯔꯨꯑꯣꯏꯅ ꯅꯨꯡꯁꯤꯠ ꯅꯨꯡꯁꯥ ꯀꯜꯂꯛꯄ ꯃꯇꯝꯁꯤꯗ ꯇꯝꯕ ꯉꯝꯗꯕ ꯃꯩꯍꯧ ꯂꯥꯡꯄꯣꯛ ꯊꯣꯛꯂꯛꯄ ꯉꯥꯛꯊꯣꯛꯄ ꯉꯝꯅꯕ ꯆꯦꯛꯁꯤꯟ ꯊꯧꯔꯥꯡ ꯑꯣꯏꯅ ꯀꯨꯝꯕꯤ ꯀꯥꯂꯣꯟ ꯅꯥꯏꯗꯅ ꯀꯪꯕ ꯂꯩꯇ꯭ꯔꯕ ꯀꯨꯝꯕꯤ ꯈꯨꯒꯥ ꯇꯨꯔꯦꯜꯗꯒꯤ ꯃꯍꯥꯛꯀꯤ ꯋꯥꯔꯗ ꯅꯝꯕꯔ 9ꯒꯤ ꯂꯩꯀꯥꯏ ꯇꯔꯦꯠꯇ ꯂꯩꯔꯤꯕ ꯃꯤꯌꯥꯝꯒꯤ ꯑꯃꯁꯨꯡ ꯂꯅꯥꯏ ꯄꯨꯈ꯭ꯔꯤꯁꯤꯡꯗ ꯏꯁꯤꯡ ꯆꯤꯡꯁꯤꯟꯕꯒꯤ ꯊꯕꯛ ꯑꯁꯤ ꯃꯔꯨꯑꯣꯏꯅ ꯄ꯭ꯔꯖꯥꯒꯤ ꯏꯟꯇꯔꯦꯁꯇ ꯃꯍꯧꯁꯥꯒꯨꯝ ꯄꯥꯏꯈꯠꯂꯛꯄꯅꯤ ꯍꯥꯏꯈꯤ꯫ ꯂꯦꯝꯅ ꯏꯁꯤꯡ ꯆꯤꯡꯈꯠꯂꯛꯄꯒꯤ ꯊꯕꯛ ꯑꯁꯤꯗ ꯀꯣꯑꯣꯄꯔꯦꯁꯟ ꯄꯤꯔꯛꯈꯤꯕ ꯋꯥꯔꯗ ꯅꯝꯕꯔ 9ꯒꯤ ꯄ꯭ꯔꯖꯥꯁꯤꯡ ꯑꯃꯁꯨꯡ ꯁꯤꯇꯤꯖꯦꯟꯁ ꯋꯦꯜꯐꯤꯌꯔ ꯑꯦꯁꯣꯁꯤꯌꯦꯁꯟ ꯀꯨꯝꯕꯤ ꯋꯥꯔꯗ ꯅꯝꯕꯔ 9ꯕꯨ ꯕꯣꯕꯤꯆꯥ ꯂꯨꯋꯥꯡꯅ ꯊꯥꯒꯠꯄ ꯐꯣꯡꯗꯣꯔꯛꯂꯤ꯫ ꯂꯣꯏꯁꯤꯜꯂꯛꯄ ꯑꯣꯏꯅ ꯄꯥꯟꯗꯝ ꯄꯥꯎꯆꯦꯗꯒꯤ ꯑꯇꯣꯞꯄ ꯄꯥꯎ ꯑꯃꯅ, ꯐꯥꯔꯃꯥꯁꯤꯗꯒꯤ ꯍꯤꯗꯥꯛ ꯂꯥꯛꯄꯗ ꯅꯠꯇꯅ ꯅꯣꯡꯃꯩ ꯎꯠꯂꯒ ꯗꯝꯞ ꯇꯧꯔꯨꯕ ꯀꯃꯥꯟꯗꯣ ꯑꯃ ꯐꯥꯔꯦ꯫ ꯗꯤꯁꯇ꯭ꯔꯤꯛ ꯍꯣꯁꯄꯤꯇꯥꯜ ꯊꯧꯕꯥꯜꯒ ꯅꯛꯅꯅ ꯍꯣꯜꯁꯦꯜ ꯑꯣꯏꯅ ꯍꯥꯡꯕ ꯂꯟꯆꯦꯟꯕ ꯐꯥꯔꯃꯥꯁꯤꯗꯒꯤ ꯍꯤꯗꯥꯛ ꯂꯥꯛꯄꯗ ꯅꯠꯇꯅ ꯅꯣꯡꯃꯩ ꯎꯠꯂꯒ ꯀꯦꯟ ꯈꯪꯍꯜꯂꯨꯕ ꯊꯧꯕꯥꯜ ꯄꯨꯂꯤꯁ ꯀꯃꯥꯟꯗꯣꯒꯤ ꯄꯥꯔꯁꯣꯅꯦꯜ ꯑꯃ ꯐꯥꯔꯦ ꯍꯥꯏꯔꯤ꯫ ꯇꯥꯡꯅ ꯊꯣꯛꯄ ꯊꯧꯗꯣꯛ ꯑꯁꯤ ꯉꯔꯥꯡ ꯅꯨꯃꯤꯗꯥꯡ ꯄꯨꯡ 7:30ꯔꯣꯝ ꯇꯥꯔꯛꯄꯗ ꯊꯧꯕꯥꯜ ꯄꯨꯂꯤꯁ ꯁ꯭ꯇꯦꯁꯟꯒꯤ ꯖꯨꯔꯤꯁꯗꯤꯛꯁꯟ ꯃꯅꯨꯡꯗ ꯊꯣꯛꯈꯤꯕꯅꯤ꯫ ꯁꯣꯔꯁ ꯑꯁꯤꯒꯤ ꯃꯇꯨꯡ ꯏꯟꯅ ꯃꯤꯑꯣꯏ ꯑꯁꯤꯅ ꯂꯟꯆꯦꯟꯕ ꯐꯥꯔꯃꯥꯁꯤꯗꯒꯤ ꯅꯤꯁꯥ ꯑꯣꯏꯅꯁꯨ ꯁꯤꯖꯤꯟꯅꯕ ꯌꯥꯕ ꯖꯦꯄꯤꯁ ꯇꯦꯕ꯭ꯂꯦꯠ ꯂꯩꯕ ꯆꯪꯂꯛꯈꯤꯕꯅꯤ ꯍꯥꯏꯔꯤ꯫ ꯍꯥꯏꯔꯤꯕ ꯇꯦꯕ꯭ꯂꯦꯠ ꯑꯁꯤꯗꯤ ꯅꯤꯁꯥ ꯑꯣꯏꯅ ꯁꯤꯖꯤꯟꯅꯕꯁꯨ ꯌꯥꯕ ꯃꯔꯝꯅ ꯗꯣꯛꯇꯔꯒꯤ ꯄ꯭ꯔꯤꯁꯀ꯭ꯔꯤꯞꯁꯟ ꯌꯥꯎꯗꯅ ꯌꯣꯟꯗꯕ ꯍꯤꯗꯥꯛꯁꯨ ꯑꯣꯏꯕꯅ ꯍꯤꯗꯥꯛ ꯑꯗꯨ ꯂꯩꯇꯦ ꯍꯥꯏꯗꯨꯅ ꯄꯤꯗꯕꯗꯒꯤ ꯃꯤꯑꯣꯏ ꯑꯗꯨꯅ ꯐꯥꯔꯃꯥꯁꯤ ꯑꯗꯨꯒꯤ ꯃꯅꯨꯡꯗ ꯆꯪꯁꯤꯜꯂꯛꯇꯨꯅ ꯑꯦꯁꯀꯣꯔꯤꯜ ꯁꯤꯔꯞ ꯂꯧꯊꯣꯛꯂꯒ ꯊꯛꯇꯣꯛꯂꯕ ꯃꯇꯨꯡ ꯄꯩꯁꯥ ꯄꯤꯌꯨ ꯍꯥꯏꯔꯨꯕꯗ ꯒꯥꯔꯤꯗꯒꯤ ꯅꯣꯡꯃꯩ ꯂꯧꯊꯣꯛꯂꯔꯒ ꯅꯣꯡꯃꯩꯅ ꯀꯥꯞꯀꯦ ꯇꯧꯔꯛꯈꯤꯕꯅꯤ ꯍꯥꯏꯔꯤ꯫ ꯍꯤꯔꯝ ꯑꯁꯤꯒ ꯃꯔꯤ ꯂꯩꯅꯅ ꯐꯥꯔꯃꯥꯁꯤ ꯑꯗꯨꯒꯤ ꯃꯄꯨ ꯑꯃꯗꯤ ꯃꯥꯏꯀꯩ ꯑꯗꯣꯝꯒꯤ ꯃꯤꯌꯥꯝꯅ ꯊꯧꯗꯣꯛ ꯑꯁꯤꯒꯤ ꯃꯇꯥꯡꯗ ꯃꯇꯝ ꯆꯥꯅ ꯃꯤꯠꯌꯦꯡ ꯆꯪꯕꯤꯅꯕ ꯆꯤꯐ ꯃꯤꯅꯤꯁꯇꯔ ꯑꯦꯟ ꯕꯤꯔꯦꯟ ꯑꯃꯗꯤ ꯍꯣꯝ ꯗꯤꯄꯥꯔꯠꯃꯦꯟꯠꯀꯤ ꯄꯨꯛꯅꯤꯡ ꯆꯤꯡꯁꯤꯜꯂꯛꯂꯤ꯫ ꯄꯨꯂꯤꯁꯇꯒꯤ ꯐꯪꯕ ꯄꯥꯎ ꯑꯃꯒꯤ ꯃꯇꯨꯡ ꯏꯟꯅ ꯍꯥꯏꯔꯤꯕ ꯀꯃꯥꯟꯗꯣ ꯄꯥꯔꯁꯣꯅꯦꯜ ꯑꯗꯨ ꯐꯥꯒꯠꯇꯨꯅ ꯊꯧꯕꯥꯜ ꯄꯨꯂꯤꯁ ꯁ꯭ꯇꯦꯁꯟꯒꯤ ꯀꯁꯇꯗꯤꯗ ꯊꯝꯈꯤꯕꯒ ꯂꯣꯏꯅꯅ ꯍꯤꯔꯝ ꯑꯁꯤꯒ ꯃꯔꯤ ꯂꯩꯅꯅ ꯑꯥꯏꯟꯒꯤ ꯑꯣꯏꯕ ꯆꯞ ꯆꯥꯕ ꯊꯕꯛ ꯂꯧꯈꯠꯅꯕ ꯀꯦꯁ ꯑꯃ ꯔꯦꯖꯤꯁꯇꯔ ꯇꯧꯔꯦ ꯍꯥꯏꯔꯤ꯫ ꯍꯧꯖꯤꯛ ꯑꯣꯏꯅꯗꯤ ꯃꯌꯥꯝ ꯄꯥꯎꯁꯤꯁꯨ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫